ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛꯅꯣꯅ ꯇꯔꯥꯝ ꯅꯣꯛꯁꯦꯜ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤ ꯆꯍꯨꯝꯒ ꯍꯨꯝꯗ꯭ꯔꯥꯅꯤꯄꯥꯟ ꯁꯨꯕ ꯁꯔꯨꯛ ꯑꯗꯨ ꯄꯨꯗꯨꯅ ꯂꯥꯛꯆꯔꯤ ꯋꯥꯔꯤ ꯃꯈꯥ ꯑꯁꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯁꯥꯎꯃꯩ ꯑꯃꯗꯤ ꯃꯤꯉꯝꯕ ꯃꯈꯣꯏ ꯑꯅꯤꯃꯛꯇ ꯃꯝꯂꯕ ꯂꯣꯛꯆꯞ ꯑꯗꯨꯗ ꯄꯨꯁꯤꯜꯂꯛꯂꯤ ꯃꯀꯣꯛ ꯃꯔꯨ ꯐꯤꯅ ꯈꯨꯝꯖꯤꯜꯂꯕ ꯅꯤꯄꯥꯗꯨꯅ ꯑꯗꯨꯃꯛ ꯂꯝꯖꯤꯜꯂꯒ ꯄꯨꯁꯤꯜꯂꯛꯄꯅ ꯍꯧꯖꯤꯛꯇꯤ ꯉꯥꯟꯊꯣꯏꯔꯕ ꯃꯐꯝ ꯑꯃꯈꯛ ꯃꯥꯏꯀꯩ ꯈꯨꯗꯤꯡꯃꯛ ꯏꯔꯪ ꯂꯪꯕ ꯃꯐꯝ ꯑꯃꯈꯛꯇ ꯌꯧꯔꯛꯂꯤ ꯂꯣꯛꯆꯞ ꯃꯝꯂꯕꯗꯨꯗ ꯆꯪꯁꯤꯜꯂꯛꯂꯒ ꯏꯉꯥꯟ ꯉꯥꯟꯊꯣꯏꯕ ꯃꯐꯝ ꯑꯁꯤ ꯊꯦꯡꯅꯕꯗꯨꯗ ꯁꯥꯎꯃꯩ ꯑꯃꯗꯤ ꯃꯤꯉꯝꯕꯗꯣ ꯑꯉꯛꯄ ꯄꯣꯛꯂꯝꯃꯤ ꯅꯨꯄꯥꯗꯣ ꯃꯀꯣꯛ ꯈꯨꯝꯂꯤꯕꯗꯨ ꯍꯥꯡꯗꯣꯔꯛꯂꯤ ꯅꯤꯄꯥꯗꯨ ꯍꯦꯛ ꯌꯦꯡꯕꯗ ꯑꯍꯜꯒꯤ ꯃꯇꯝꯗꯤ ꯑꯣꯏꯔꯤ ꯃꯁꯝ ꯃꯀꯣꯏ ꯄꯨꯝꯅꯃꯛ ꯄꯨꯡꯉꯧ ꯍꯦꯛ ꯉꯧꯏ ꯃꯁꯛ ꯑꯗꯣ ꯌꯦꯡꯕꯗ ꯏꯆꯝ ꯆꯝꯕ ꯃꯤ ꯑꯃꯗꯤ ꯃꯥꯜꯂꯤ ꯃꯤꯉꯝꯕꯅ ꯅꯪ ꯀꯅꯥꯅꯣ ꯑꯩꯈꯣꯏ ꯃꯐꯝ ꯑꯁꯤꯗ ꯅꯍꯥꯛꯅ ꯂꯝꯖꯤꯡꯗꯨꯅ ꯄꯨꯔꯛꯂꯤꯕꯁꯤꯅ ꯀꯔꯤꯒꯤꯅꯣ ꯍꯥꯏꯌꯨ ꯅꯪ ꯀꯅꯥꯅꯣ ꯍꯥꯏꯌꯨ ꯁꯥꯎꯃꯩꯅ ꯑꯃꯨꯛꯇ ꯉꯥꯏꯈꯣꯔꯦ ꯅꯪꯕꯨ ꯃꯤꯉꯝꯕ ꯇꯞꯅ ꯏꯪꯅ ꯋꯥꯔꯤ ꯁꯥꯁꯤ ꯅꯤꯄꯥꯗꯨꯅ ꯃꯥꯏꯊꯣꯡꯗꯣ ꯈꯣꯏꯔꯨꯝ ꯑꯃ ꯅꯣꯛꯂꯒ ꯃꯤꯡ ꯑꯃꯗ ꯌꯦꯡꯅ ꯑꯁꯨꯝꯅ ꯍꯥꯏ ꯇꯞꯊꯈꯣ ꯏꯕꯨꯡꯉꯣ ꯇꯞꯊꯈꯣ ꯑꯩ ꯑꯁꯤ ꯃꯐꯝ ꯑꯁꯤꯗ ꯆꯍꯤ ꯂꯤꯁꯥꯡ ꯁꯤꯠꯅ ꯑꯗꯨꯃꯛ ꯂꯩꯔꯛꯂꯕꯅꯤ ꯅꯈꯣꯏ ꯑꯅꯤꯕꯨ ꯀꯟꯅꯤꯡꯕꯒꯤ ꯃꯌꯥꯏꯅ ꯑꯩꯅ ꯃꯐꯝ ꯂꯣꯛꯆꯞ ꯑꯁꯤꯗ ꯄꯨꯔꯛꯄꯅꯤ ꯅꯈꯣꯏ ꯂꯝꯂꯦꯟ ꯀꯔꯤꯗꯒꯤ ꯂꯥꯛꯄꯅꯣ ꯑꯗꯨꯒ ꯅꯈꯣꯏꯅ ꯇꯧꯒꯗꯕ ꯊꯧ ꯄꯨꯝꯅꯃꯛ ꯑꯩꯅ ꯀꯨꯞꯁꯦꯟ ꯁꯦꯟꯅꯕꯗꯒꯤ ꯀꯨꯞꯌꯦꯡ ꯌꯦꯡꯕꯗꯒꯤ ꯈꯪꯏ ꯃꯃꯥꯡꯒꯤ ꯑꯍꯤꯡꯗ ꯅꯈꯣꯏ ꯑꯅꯤꯃꯛꯅ ꯊꯦꯡꯅꯈꯤꯕ ꯂꯝꯍꯨꯏ ꯑꯗꯨꯁꯨ ꯑꯩꯅ ꯅꯈꯣꯏ ꯑꯅꯤꯗ ꯆꯥꯡꯌꯦꯡ ꯑꯃꯒꯤꯗꯃꯛ ꯊꯥꯗꯣꯛꯈꯤꯕꯅꯤ ꯑꯗꯨꯕꯨ ꯅꯤꯄꯥꯅ ꯍꯥꯛꯇꯤ ꯈꯨꯀꯞ ꯈꯨꯂꯩ ꯑꯣꯟꯊꯣꯛꯅ ꯊꯨꯈ꯭ꯔꯦꯗ ꯂꯤꯔꯨꯡ ꯇꯦꯟ ꯄꯥꯏꯕ ꯅꯤꯌꯣꯝ ꯌꯥꯝꯅ ꯆꯨꯝꯃꯤ ꯑꯁꯤ ꯍꯥꯏꯔꯒ ꯃꯃꯣꯟ ꯅꯣꯛꯂꯤ ꯃꯤꯉꯝꯕꯅ ꯂꯤꯔꯨꯡ ꯇꯦꯜ ꯑꯗꯨ ꯃꯈꯨꯠ ꯑꯗꯨꯅ ꯁꯦꯠꯅ ꯄꯥꯏꯔꯒ ꯃꯁꯥ ꯃꯔꯨ ꯄꯨꯝꯅꯃꯛꯇꯣ ꯅꯣꯡꯅ ꯆꯣꯠꯂꯨꯕꯒꯤ ꯐꯤ ꯑꯗꯨ ꯀꯪꯐꯥꯠꯇ꯭ꯔꯤꯕꯅꯤ ꯑꯗꯨꯒ ꯃꯍꯥꯛ ꯅꯤꯄꯥ ꯑꯗꯨꯗ ꯁꯤꯡꯅ ꯌꯦꯡꯂꯒ ꯂꯩ ꯀꯣꯛꯇꯒꯤ ꯐꯣꯟ ꯐꯥꯎ ꯍꯟꯖꯤꯟ ꯍꯟꯖꯤꯟ ꯌꯦꯡꯂꯒ ꯃꯤꯉꯝꯕꯒꯤ ꯃꯁꯥ ꯑꯁꯤꯗꯗꯤ ꯅꯤꯄꯥ ꯑꯁꯤꯗ ꯁꯤꯡꯅꯕ ꯀꯌꯥ ꯑꯃꯁꯨ ꯄꯣꯛꯂꯝꯃꯤ ꯁꯥꯎꯃꯩꯅ ꯅꯪꯗꯤ ꯃꯇꯧ ꯀꯔꯝꯅ ꯍꯤꯡꯁꯥꯀꯣꯜ ꯑꯁꯤꯒꯤ ꯃꯅꯥꯛꯇ ꯃꯇꯝ ꯑꯁꯨꯛ ꯀꯨꯏꯔꯕꯁꯤ ꯂꯩꯔꯛꯑꯦ ꯍꯥꯏꯔꯤꯕꯅꯣ ꯃꯁꯤꯒꯤ ꯁꯦꯛꯄꯤ ꯃꯌꯥꯗ ꯃꯩꯕꯦꯜ ꯀꯥꯝꯕꯤꯁꯤꯡ ꯑꯁꯤꯅ ꯅꯉꯣꯟꯗꯗꯤ ꯀꯔꯤꯁꯨ ꯇꯧꯔꯛꯇꯕ꯭ꯔꯥ ꯑꯍꯜꯒꯤ ꯃꯇꯝ ꯑꯣꯏꯔꯕ ꯅꯤꯄꯥ ꯑꯗꯨ ꯈꯨꯝꯂꯤ ꯃꯁꯥ ꯁꯤꯟꯕ ꯊꯨꯡꯅ ꯀꯨꯞꯁꯤꯜꯂꯤꯕ ꯐꯤꯖꯥꯎꯗꯣ ꯂꯣꯏꯅꯃꯛ ꯂꯧꯊꯣꯛꯂꯤ ꯑꯉꯧꯕ ꯐꯤꯖꯣꯜꯇꯅ ꯃꯆꯨ ꯇꯥꯅ ꯀꯌꯥꯗ ꯐꯖꯅ ꯂꯩꯇꯦꯡ ꯑꯣꯏꯅ ꯁꯦꯠꯂꯒ ꯂꯩꯔꯝꯂꯤꯕ ꯐꯤꯖꯣꯜ ꯑꯗꯣ ꯍꯦꯛ ꯌꯦꯡꯕꯗ ꯅꯤꯄꯥ ꯑꯁꯤ ꯈꯣꯌꯨꯝ ꯂꯥꯏꯅꯒ ꯂꯥꯡꯑꯣꯜ ꯇꯧꯔꯒ ꯂꯥꯛꯄ ꯅꯤꯄꯥꯃꯛꯁꯨ ꯃꯥꯜꯂꯤ ꯅꯤꯄꯥ ꯑꯗꯨꯅ ꯇꯞꯅ ꯅꯨꯡꯖꯥꯎ ꯑꯃꯒꯤ ꯃꯊꯛꯇ ꯐꯝꯂꯒ ꯑꯁꯨꯝꯅ ꯈꯨꯝꯂꯛꯂꯝꯃꯤ 이베마 낭이 와항아도 낭 각다수 났다 아토파 타용 미오이바나 아이게 택나바 톡라바수 아두막 항닝가다바 와니 아두부 낭온다 아이나 하이게다바니 마파마시다 레이게 하이라바디 하이 싱바 북시얼 시행바 아마디 마타우타이 아이나 북시얼 시행나 마푸 마하푸 닝자두는 사히 가야 시레르바디 마시기 록샤바시다 쿠라 마푸 마시다 쌍실레가 앙안바 서로가 심하고 마항나 비나비드나 아이기 쌍지작품 비비바니 나코이 수와람라가니 나피나롤 싱어드수 이소소 노리 피솔 홍통 나버기다 막다 시 아이나 삐리바 피옴 아니 막시 나코이 아니기 암맘니 나코이 아니 마시 홍톡세로 아시 하이르가 아흐기 마탐 오이레바드나 가다이 와이드는 강리 마닝 어돔다 람라가 피옴 아니 각 락락드나 랑실락라미 ꯃꯤꯉꯝꯕ ꯑꯃꯗꯤ ꯁꯥꯎꯃꯩꯗ ꯃꯈꯣꯏ ꯑꯅꯤꯁꯨ ꯑꯉꯛꯄ ꯑꯃꯒ ꯂꯣꯏꯅꯅ ꯐꯤꯌꯣꯝꯁꯤꯡ ꯑꯗꯨ ꯅꯥꯀꯜ ꯑꯁꯣꯝꯗ ꯄꯨꯊꯣꯛꯂꯒ ꯃꯁꯥ ꯃꯁꯥꯒꯤ ꯍꯣꯡꯗꯣꯛꯈ꯭ꯔꯤ ꯐꯤꯖꯣꯜꯁꯤꯡ ꯑꯗꯨ ꯁꯦꯠꯄꯗ ꯀꯌꯥꯒꯤ ꯃꯇꯤꯛ ꯐꯖꯔꯤꯕ ꯃꯈꯨꯠꯇ ꯃꯇꯤꯛ ꯆꯥꯕ ꯈꯨꯠꯂꯥꯏ ꯄꯥꯏꯔꯒ ꯌꯦꯛꯅꯕꯒ ꯂꯥꯟꯊꯦꯡꯅꯕꯗ ꯏꯅꯣꯞ ꯅꯣꯞꯂꯣꯏꯗꯕ ꯁꯥꯃꯨ ꯃꯥꯏ ꯄꯥꯛꯇ ꯄꯥꯛꯂꯒꯗꯕ ꯃꯥꯟꯕ ꯃꯇꯤꯛ ꯃꯌꯥꯏ ꯂꯩꯔꯤꯕ ꯐꯤꯖꯣꯜ ꯉꯥꯛꯇꯅꯤ ꯃꯈꯣꯏ ꯑꯅꯤꯗ ꯄꯤꯕꯤꯕꯗꯣ ꯃꯗꯨ ꯁꯦꯠꯂꯒ ꯊꯣꯛꯂꯛꯄ ꯃꯇꯝꯗ ꯅꯤꯄꯥ ꯑꯗꯨꯅ ꯀꯌꯥꯗ ꯐꯖꯈ꯭ꯔꯕꯅꯣ ꯅꯈꯣꯏ ꯑꯅꯤꯒꯤ ꯐꯤꯖꯣꯜ ꯑꯁꯤꯒ ꯑꯣꯟꯊꯣꯛꯅ ꯄꯛꯆꯈ꯭ꯔꯦꯗꯅ ꯂꯥꯎ ꯃꯐꯝ ꯑꯁ꯭ꯋꯥꯏꯁꯤꯗ ꯐꯝꯃꯨ ꯂꯥꯎ ꯅꯁꯥꯁꯨ ꯌꯦꯡꯕꯗ ꯏꯆꯣꯛ ꯆꯣꯛꯊꯅ ꯎꯔꯤ ꯆꯥꯅ ꯊꯛꯅꯕꯁꯨ ꯑꯩꯅ ꯅꯈꯣꯏ ꯑꯅꯤꯒꯤꯗꯃꯛ ꯉꯁꯤꯗꯤ ꯊꯧꯒꯜꯂꯒꯗꯕꯅꯤ ꯑꯁꯤ ꯍꯥꯏꯔꯒ ꯅꯤꯄꯥꯗꯨꯅ ꯆꯥꯅ ꯊꯛꯅꯕ ꯎꯍꯩ ꯋꯥꯍꯩ ꯍꯩꯃꯨꯟ ꯐꯥꯔꯕ ꯃꯔꯥꯡ ꯀꯥꯏꯅ ꯄꯨꯊꯣꯔꯛꯏ ꯊꯛꯅꯕ ꯇꯔꯨ ꯇꯔꯨꯕ ꯏꯁꯤꯡꯁꯨ ꯄꯨꯊꯣꯔꯛꯂꯝꯃꯤ ꯑꯗꯨꯕꯨ ꯃꯤꯉꯝꯕ ꯑꯃꯗꯤ ꯁꯥꯎꯃꯩꯒꯤ ꯃꯐꯝꯗ ꯄꯤꯔꯒ ꯄꯤꯊꯛ ꯄꯤꯁꯥꯔꯤ ꯃꯈꯣꯏ ꯑꯅꯤꯁꯨ ꯑꯉꯛꯄ ꯑꯃꯒ ꯂꯣꯏꯅꯅ ꯄꯤꯔꯤꯕ ꯊꯛꯅꯕ ꯄꯤꯔꯤꯕ ꯏꯁꯤꯡ ꯑꯃꯗꯤ
ꯄꯤꯔꯤꯕ ꯎꯍꯩ-ꯋꯥꯍꯩꯁꯤꯡ ꯑꯗꯨ ꯃꯕꯨꯛ ꯄꯦꯟꯅ ꯆꯥꯊꯣꯛꯂꯤ꯫ ꯅꯤꯄꯥ ꯑꯗꯨ ꯃꯍꯥꯛꯀꯤ ꯃꯅꯥꯛꯇ ꯁꯅꯥ ꯃꯆꯨꯒꯤ ꯆꯩꯁꯨ ꯑꯃꯁꯨ ꯑꯗꯨꯃꯛ ꯈꯤꯜꯂꯒ ꯂꯩꯔꯤꯕꯅꯤ꯫ ꯅꯨꯡꯖꯥꯎ ꯑꯗꯨꯗ ꯉꯥꯏꯔꯒ ꯃꯤꯡꯉꯝꯕ ꯑꯁꯤꯅꯗꯤ ꯇꯁꯦꯡꯅ ꯆꯤꯡꯅꯔꯕꯅꯤ꯫ ꯅꯤꯄꯥ ꯑꯁꯤ ꯑꯗꯨꯕꯨ ꯆꯥꯎꯃꯣꯏ ꯑꯗꯨꯗꯤ ꯃꯗꯨꯒꯤ ꯊꯣꯏꯗꯣꯛꯅ ꯈꯜꯂꯨꯗꯦ꯫ ꯄꯨꯛꯆꯦꯜ ꯆꯥꯎꯕ ꯅꯤꯄꯥꯅꯤ, ꯃꯕꯨꯛꯆꯦꯜ ꯁꯦꯡꯕꯅꯤ ꯍꯥꯏꯅ ꯈꯟꯗꯨꯅ ꯂꯩꯖꯩ꯫ ꯑꯗꯨꯕꯨ ꯆꯥꯎꯃꯣꯏ ꯑꯗꯨꯗꯤ ꯃꯁꯤꯒꯤ ꯊꯣꯏꯗꯣꯛꯄ ꯈꯟꯗꯦ꯫ ꯄꯨꯛꯆꯦꯜ ꯆꯥꯎꯕ ꯅꯤꯄꯥꯅꯤ, ꯃꯤꯑꯣꯏꯕꯕꯨ ꯊꯧꯖꯥꯟ ꯍꯩꯕ ꯉꯝꯕ ꯑꯗꯨꯒꯨꯝꯂꯕ ꯃꯤꯁꯛ ꯑꯃꯅꯤ ꯍꯥꯏꯗꯨꯅ ꯃꯍꯥꯛ ꯑꯗꯨꯃꯛ ꯈꯟꯖꯔꯤ꯫ ꯑꯁꯨꯝꯅ ꯂꯩꯔꯤꯉꯩ ꯆꯦꯔꯛꯇ ꯑꯍꯜ ꯑꯣꯏꯔꯕꯗꯨꯒꯤ ꯃꯥꯏꯀꯩ ꯇꯝꯅ ꯇꯨꯛ ꯇꯨꯛ ꯍꯥꯏꯗꯨꯅ ꯀꯦ ꯀꯦ ꯈꯣꯡꯂꯒ ꯀꯔꯤꯒꯨꯝꯕ ꯑꯃꯈꯛ ꯆꯦꯟꯁꯤꯜꯂꯛꯂꯝꯃꯤ꯫ ꯑꯍꯜ ꯑꯣꯏꯔꯕꯗꯨꯅ ꯃꯈꯨꯠ ꯑꯅꯤ ꯑꯗꯨ ꯈꯟꯇꯣꯛꯂꯒ ꯅꯪ ꯂꯥꯛꯂꯕ꯭ꯔꯥ? ꯐꯖꯈ꯭ꯔꯕ ꯁꯖꯤ ꯑꯃꯈꯛ ꯆꯦꯟꯁꯤꯜꯂꯛꯂꯝꯃꯤ꯫ ꯃꯆꯧ ꯃꯃꯦꯜꯗꯨꯅ ꯇꯥꯊꯣ ꯇꯥꯊꯣ ꯇꯅꯧ ꯇꯅꯧꯔꯤꯕ ꯁꯖꯤ ꯃꯆꯥ ꯑꯗꯨ ꯑꯍꯜ ꯑꯗꯨꯒꯤ ꯃꯅꯥꯛꯇ ꯆꯪꯁꯤꯜꯂꯒ ꯃꯁꯥ ꯑꯗꯨꯗ ꯃꯍꯥꯛꯀꯤ ꯃꯔꯥꯏꯕꯛ ꯑꯗꯨꯅ ꯖꯔ ꯖꯔ ꯅꯥꯜꯂꯔꯤ꯫ ꯑꯍꯜ ꯑꯗꯨꯅ ꯅꯪꯕꯨ ꯀꯗꯥꯏ ꯇꯥꯅ ꯆꯠꯂꯨꯔꯕꯅꯣꯅꯤ? ꯅꯪ ꯍꯟꯐꯝꯗꯤ ꯈꯪꯉꯤꯗꯅ, ꯀꯣꯏꯅ ꯆꯠꯂꯨꯔꯕꯁꯨ ꯅꯌꯨꯝ ꯍꯥꯏꯕꯁꯤꯗꯤ ꯅꯈꯣꯏꯁꯨ ꯈꯪꯉꯤꯗꯅ ꯍꯟꯐꯝꯁꯤ꯫ ꯅꯪꯒꯤ ꯑꯁꯤꯗ ꯑꯩꯅ ꯁꯖꯤꯛ ꯆꯔꯥ ꯑꯃ ꯊꯝꯂꯕꯅꯤ꯫ ꯃꯁꯤ ꯅꯕꯨꯛ ꯄꯦꯟꯅ ꯆꯥꯖꯔꯒ ꯇꯨꯡꯈꯣꯜ ꯇꯥꯜꯂꯒ ꯂꯩꯔꯣꯀꯣ, ꯏꯔꯦꯟꯖꯅ ꯄꯣꯊꯥꯔꯣꯀꯣ ꯑꯁꯤ ꯍꯥꯏꯔꯝꯃꯤ꯫ ꯅꯤꯄꯥꯗꯨꯒꯤ ꯃꯑꯣꯡ ꯃꯇꯧ ꯑꯗꯨꯗ ꯃꯤꯉꯝꯕꯗꯨꯗꯤ ꯍꯦꯟꯅ ꯆꯤꯡꯂꯛꯄ ꯍꯦꯜꯂꯛꯄꯗꯤ ꯐꯨꯛ ꯂꯥꯎꯅ ꯍꯧꯒꯠꯂꯤ꯫ ꯑꯗꯨꯒ ꯃꯍꯥꯛꯀꯤ ꯂꯤꯔꯨꯡ ꯇꯦꯟꯖꯩꯗꯨ ꯁꯦꯠꯅ ꯄꯥꯏ ꯇꯦꯡꯒꯥ ꯊꯣꯡꯈ꯭ꯔꯤ꯫ ꯅꯤꯄꯥ ꯑꯁꯤꯗ ꯃꯤꯠꯌꯦꯡ ꯇꯝꯂꯒ ꯑꯁꯨꯝꯅ ꯍꯪꯂꯤ, ꯅꯪ ꯀꯅꯥꯅꯣ? ꯅꯪꯅ ꯑꯩꯉꯣꯟꯗ ꯀꯔꯤ ꯂꯥꯡ ꯊꯥꯛꯂꯤꯕꯅꯣ? ꯄꯪꯂꯕ ꯑꯩꯈꯣꯏꯅꯦ ꯈꯟꯗ꯭ꯔ ꯅꯪꯅ ꯁꯤꯜꯂꯤꯕ ꯂꯥꯡ ꯑꯁꯤꯗ ꯊꯨꯒꯗꯕ ꯃꯤ ꯃꯥꯟꯕ꯭ꯔꯥ? ꯑꯩꯒꯤ ꯈꯨꯠꯇ ꯄꯥꯏꯔꯤꯕ ꯂꯤꯔꯨꯡ ꯇꯦꯟ ꯑꯁꯤ ꯃꯁꯤꯅ ꯅꯊꯕꯥꯛ ꯊꯨꯝ ꯂꯦꯡꯉ ꯀꯥꯞꯇ꯭ꯔꯤꯉꯩ ꯍꯥꯠꯇ꯭ꯔꯤꯉꯩ ꯅꯪ ꯑꯁꯦꯡꯕ ꯄꯨꯝꯅꯃꯛ ꯍꯥꯏꯗꯣꯛꯂꯣ꯫ ꯅꯪꯒꯨꯝꯕꯗꯤ ꯂꯥꯏꯔꯗꯅ ꯑꯩꯅ ꯊꯦꯡꯈꯥꯡ ꯈꯨꯗꯤꯡꯃꯛꯇ ꯌꯦꯛꯅꯕ ꯇꯝꯊꯤꯔꯕ ꯀꯌꯥꯁꯨ ꯊꯦꯡꯅꯗꯨꯅ ꯂꯥꯛꯈꯤꯕꯅꯤ꯫ ꯃꯁꯤꯃꯛ ꯅꯍꯥꯛꯅ ꯈꯪꯗꯨꯅ ꯂꯧꯅꯝ ꯇꯧꯗꯨꯅ ꯑꯩꯈꯣꯏ ꯑꯅꯤꯕꯨ ꯐꯥꯅꯕꯒꯤꯗꯃꯛꯇ ꯂꯥꯡ ꯊꯥꯛꯄ ꯅꯠꯇ꯭ꯔꯥ? ꯑꯍꯜ ꯑꯣꯏꯔꯕ ꯅꯤꯄꯥ ꯑꯗꯨꯅ ꯊꯝꯕ ꯑꯣꯏꯕ ꯅꯤꯄꯥ, ꯑꯃꯨꯛꯇ ꯇꯞꯊꯈꯣ꯫ ꯅꯈꯣꯏ ꯑꯅꯤꯅ ꯊꯥꯖꯕ ꯑꯃꯒ ꯂꯣꯏꯅꯅ ꯃꯐꯝ ꯑꯁꯤ ꯇꯝꯅ ꯑꯩꯒꯤ ꯏꯇꯨꯡ ꯏꯜꯂꯛꯈꯤꯕꯅꯤ꯫ ꯅꯈꯣꯏ ꯑꯅꯤꯒꯤ ꯊꯥꯖꯕꯗꯣ ꯑꯩꯅ ꯏꯀꯥꯏ ꯈꯨꯝꯅꯩ, ꯀꯩꯗꯧꯅꯨꯡꯗ ꯃꯥꯡꯍꯜꯂꯣꯏ꯫ ꯐꯝꯃꯨꯅꯤ, ꯏꯔꯦꯟꯖꯅ ꯐꯝꯃꯨꯅꯤ꯫ ꯀꯗꯥꯏ? ꯅꯪꯅ ꯇꯦꯡꯒꯥ ꯊꯣꯡꯅ ꯑꯩꯉꯣꯟꯗ ꯀꯥꯞꯀꯅꯤ ꯍꯥꯏꯔꯤꯕꯗꯨꯗꯤ ꯂꯤꯔꯨꯡ ꯇꯦꯟ ꯑꯗꯨꯗꯤ ꯇꯦꯟꯖꯩꯁꯨ ꯌꯥꯎꯗꯅ ꯑꯁꯤ ꯍꯥꯏꯔꯒ ꯑꯍꯜꯒꯤ ꯃꯇꯝ ꯑꯣꯏꯔꯕꯗꯣ ꯍꯥꯏꯗꯨꯅ ꯄꯦꯟꯅ ꯅꯣꯛꯆꯩ꯫ ꯃꯤꯉꯝꯕ ꯍꯧꯖꯤꯛꯇꯃꯛ ꯇꯦꯟꯖꯩ ꯑꯃ ꯄꯥꯏꯈꯠꯂꯒ ꯇꯦꯡꯒꯥ ꯊꯣꯡꯈꯤꯕꯗꯣ ꯌꯦꯡꯂꯨꯕ ꯃꯇꯝꯗ ꯃꯨꯟꯅ ꯌꯦꯡꯂꯨꯕ ꯃꯇꯝꯗꯗꯤ ꯇꯦꯟꯖꯩ ꯑꯗꯨ ꯌꯥꯎꯔꯝꯗ꯭ꯔꯦ꯫ ꯇꯦꯜ ꯑꯗꯨ ꯉꯥꯛꯇ ꯃꯍꯥꯛꯅ ꯀꯥꯞꯀꯗꯕꯒꯤ ꯂꯤꯔꯤ ꯑꯗꯨ ꯆꯤꯡꯂꯒ ꯂꯩꯔꯝꯃꯤ꯫ ꯃꯤꯉꯝꯕꯗꯨ ꯃꯁꯥꯗ ꯑꯉꯛꯄ ꯑꯃ ꯐꯥꯎꯏ꯫ ꯃꯊꯟꯅꯇ ꯑꯉꯥꯎꯕ ꯇꯥꯔꯒ ꯇꯣꯛꯂꯤ꯫ ꯃꯍꯥꯛ ꯃꯁꯥꯒꯤ ꯑꯀꯣꯏꯕꯗ ꯇꯦꯟꯖꯩꯁꯤꯡ ꯑꯗꯣ ꯑꯇꯩ ꯌꯥꯎꯔꯤꯕ꯭ꯔꯥ ꯍꯥꯏꯗꯨꯅ ꯃꯈ꯭ꯋꯥꯡꯅ ꯃꯍꯥꯛꯅ ꯇꯦꯟꯗꯣꯡ ꯑꯗꯨ ꯅꯞꯂꯒ ꯌꯥꯜꯂꯒ ꯄꯨꯔꯛꯈꯤꯕꯗꯣ ꯌꯥꯎꯔꯝꯗ꯭ꯔꯦ꯫ ꯈꯨꯠ ꯂꯩꯊꯣꯔꯛꯄ ꯀꯥꯟꯗ ꯂꯤꯔꯨꯡ ꯇꯦꯟꯗꯣꯡ ꯑꯗꯣ ꯆꯥꯎꯃꯩꯒꯤ ꯃꯅꯥꯛꯇ ꯂꯩꯔꯝꯃꯤ꯫ ꯀꯩꯅꯣꯗ ꯑꯩꯕꯨ ꯊꯔꯪ ꯆꯠꯂꯕ꯭ꯔꯥ? ꯆꯥꯎꯃꯩ, ꯂꯤꯔꯨꯡ ꯇꯦꯟꯖꯩ ꯑꯃꯗ ꯄꯤꯔꯣ꯫ ꯆꯥꯎꯃꯩꯅ ꯇꯦꯟꯖꯩ ꯍꯥꯠꯂꯤꯕ ꯇꯦꯟꯗꯣꯡ ꯑꯗꯣ ꯃꯍꯥꯛꯅ ꯆꯦꯠꯅ ꯄꯥꯏꯁꯤꯜꯂꯒ ꯂꯩꯈ꯭ꯔꯦ꯫ ꯃꯤꯉꯝꯕ, ꯑꯃꯨꯛꯇ ꯇꯞꯊꯈꯣ, ꯀꯩꯗꯧꯔꯕꯒꯦ? ꯏꯪꯅ ꯇꯞꯅ ꯋꯥꯔꯤ ꯁꯥꯁꯤ꯫ ꯅꯪꯅ ꯐꯤꯡꯃꯟꯈ꯭ꯔꯦ ꯅꯤꯄꯥ ꯅꯪꯕꯣ꯫ ꯍꯅꯨꯕꯗꯨꯅ ꯏꯕꯨꯡꯉꯣ, ꯏꯪꯅ ꯇꯞꯅ ꯂꯩꯌꯨꯅꯤ, ꯑꯩ ꯋꯥꯔꯤ ꯂꯤꯈꯤ꯫ ꯅꯈꯣꯏ ꯑꯅꯤꯒꯤ ꯄꯨꯛꯅꯤꯡ ꯂꯧꯁꯤꯡ ꯑꯣꯏꯅꯕ ꯑꯩꯅ ꯂꯝꯕꯤ ꯑꯃ ꯑꯈꯪꯕ ꯑꯃ ꯇꯥꯛꯈꯤ, ꯃꯨꯟꯅ ꯇꯥꯎ꯫ ꯃꯤꯉꯝꯕꯗꯨꯁꯨ ꯄꯥꯝꯕꯩ ꯂꯩꯇꯗꯨꯅ ꯏꯀꯥꯏ ꯈꯪꯕꯗꯒꯤ ꯃꯍꯥꯛ ꯄꯥꯏꯔꯝꯂꯤꯕ ꯂꯤꯔꯨꯡ ꯇꯦꯟꯖꯩꯗꯣ ꯇꯞꯅ ꯆꯥꯎꯃꯩꯒꯤ ꯃꯅꯥꯛꯇ ꯊꯝꯂꯒ ꯂꯩꯔꯤꯕ ꯅꯨꯡꯄꯥꯛ ꯑꯃꯒꯤ ꯃꯊꯛꯇ ꯐꯝꯃꯤ꯫ ꯑꯗꯨꯒ ꯅꯤꯄꯥ ꯑꯗꯨꯗ ꯃꯨꯟꯅ ꯌꯦꯡꯉꯤ꯫ ꯅꯤꯄꯥ ꯑꯗꯨꯅ ꯑꯁꯥꯎꯕ ꯄꯨꯝꯅꯃꯛ ꯐꯥꯊꯧ꯫ ꯊꯕꯛ ꯑꯃ ꯇꯧꯕꯗ ꯑꯁꯥꯎꯕꯅ ꯃꯥꯡ ꯊꯥꯔꯒ ꯇꯧꯔꯕꯗꯤ ꯀꯩꯗꯧꯅꯨꯡꯗ ꯑꯐꯕ ꯑꯣꯏꯔꯣꯏ꯫ ꯑꯁꯥꯎꯕ ꯍꯦꯟꯃꯟꯈꯤꯗꯨꯅ ꯇꯧꯈꯤꯕ ꯊꯕꯛ ꯑꯗꯨꯅ ꯇꯨꯡꯗ ꯏꯁꯥꯒꯤ ꯅꯤꯡꯉꯝꯖꯗꯕ ꯇꯧꯈꯤꯕꯗꯨꯒꯤꯗꯃꯛꯇ ꯄꯨꯛꯅꯤꯡꯗ ꯅꯤꯡꯕ ꯀꯥꯏꯕ ꯍꯥꯏꯕꯗꯨ ꯁꯣꯏꯗꯅ ꯂꯥꯛꯀꯅꯤ꯫ ꯄꯨꯛꯅꯤꯡ ꯇꯞꯊꯧ꯫ ꯁꯥꯎꯔꯤꯉꯩꯗ ꯐꯤꯔꯦꯞ ꯂꯧꯒꯅꯨ, ꯍꯔꯥꯎꯔꯤꯉꯩꯗ ꯋꯥꯁꯛꯀꯅꯨ꯫ ꯁꯤ ꯃꯨꯟꯅ ꯇꯥꯔꯣ꯫ ꯅꯈꯣꯏ ꯑꯅꯤꯅ ꯂꯥꯛꯂꯤꯕ ꯈꯣꯡꯆꯠ ꯑꯗꯣ ꯑꯩꯅꯁꯨ ꯈꯪꯂꯕꯅꯤꯅ ꯃꯗꯨ ꯉꯝꯕ ꯅꯈꯣꯏ ꯑꯅꯤ ꯄꯥꯝꯗꯕ꯭ꯔꯥ? ꯁꯦꯡꯅ ꯍꯥꯏꯌꯨ꯫ ꯃꯤꯉꯝꯕꯅ ꯂꯥꯛꯂꯤꯕ ꯈꯣꯡꯆꯠ ꯑꯁꯤ ꯂꯦꯞꯅꯃꯛ ꯃꯥꯏ ꯄꯥꯛꯄ ꯍꯥꯏꯕꯗꯨꯗꯤ ꯏꯃꯥꯡꯗ ꯇꯥꯔꯒ ꯂꯩꯔꯕꯅꯤ꯫ ꯄꯥꯝꯂꯕꯁꯨ ꯄꯥꯝꯗ꯭ꯔꯕꯁꯨ ꯁꯣꯏꯗꯅ ꯃꯥꯏ ꯄꯥꯛꯂꯒꯅꯤ꯫ ꯆꯥꯎꯃꯩꯅ ꯇꯞꯊꯈꯣ ꯍꯥꯏꯅ ꯃꯤꯉꯝꯕꯕꯨ ꯐꯥꯊꯔꯤ꯫ ꯍꯅꯨꯕꯗꯨꯅ
aduk phingbadi haunabrani bungo nangbo aiwa haigem nantao nangna mai pakani haidna lairibado arembada tagani wang sauraba singjaw mung hena wanglaba hingsaba singasigi mamangda nangna kaidau sabang ngamgani nangna pairiba lerung tenjayeduna tenga thonglaga hingsaba singasida kapthokku matamdadi karisu kanuro inemgo hingsaba singasidagi hagajaba hotpo oina thokani adugi saruk aina hairibasi munna tao mingambana kari ai lerung tenjayasina hingsaba singa thabada hagajaba oina thokani haiba madudi karma pambai sisinaraga hingsaba sina ngak senru thamliba sikpi singasida aina tumna hatpa ngamgani ahagi matam oirabaduna ai haigi munna tao yengu aigi mangda mafam asida lairiba pochak asi karama pochakno na khangba ngambre yengu mingamna laithokga yengba kanda mahaki mamang maktada masak mongado mamana pokpadagi amukta uzadriba shakta mamakak lairi sanagi masuni shakta mado mingamba mamit adom hakup thangai karino haidena laksini yengnabagidamagta hotnari saumedi khumde tuminal ahagi matam oirabaduna naha khangloi masi karino haiba masigi sanagi masugi pochak asi naha karino haiba khangloi masi atai kari sunati masigi pochak asidagi sekpi malaba sawau seksing asi haukibani tasengna hairabadi sawa usekina hairagana marumdagi onkiba usek masa madugumani marum akaibani masigi sana masuna laitinglabasi madu tabada makhoi ani ngakpa poklam hanubadanu wari makha tane liraklani ngasidagi sai kharagi mamangda hingsaba amadi singlai singasi nungsi sanana singlai kol hingsa kol haidna naknana thangnana layamdibani adubu karigumba thaudo amadagi makhoi anisi yeknaba oirakhibani madugi matungda singlai singasina hingsaba singasibo yeknaba oiki hingsaba singasina su singlai singasibo yeknaba oiki adubu hingsaba singasigi khoyum laigumna matik maya jokki matik kanna yawi makhoi matik miyai kiyado song sinaraga singlaibo namthaba ngamba singlaibo muthatpa ngamba thawaija jiba amakhak saki madui hawaija jibadubani haujik nakhoina sekpi manba usek sawa usek haidana haibasi hingsaba singna makhoi matik miyai kya sisinaduna singlai singasibo muthatnaba amata ngaiba pambai oina semkiba sawa usek makhallamani masigi maru masi hana hingsaba sing punsinnaraga matik miyai ne yomduna semkibani madudagi kokthoraktuna sawa usek amakak onki madugi matungda olakleba sawa usektudagi ikoi thaduna mathang masa kaya onduna masa kaya kokthokduna haujikti masing thingamdraba sekpi manba sawa usektuna hingsa kola sida lairibani hingsa kola sigi mayai sabuk maktada lainung asida shorungumna saung hutlaga manung asida matam kuina sang hingsaba sing ngak senduna masigi sawa usek asi thamli sawa usek asiga singlai singasiga yeknaba matam koinadagi su oiraktuna lakhibani hingsaba singasina sawa usek singasigi machinjak thaba ngamdabadagi makhoibu thadokdana taibang miyoiba kayadana taba khulen kayada sangduna masagi machinjak masana talhanjabani madu thokludana nakhoigi su awawasi taramlagani haibase aigi thajabani ahalgi matam oirabani pasina kayada marik sumna jab hairakpasida makhoi ani ado ngakpa amari poklam mingamba amari saumai mamit ado yengnai adugu saumaina hairibasibo ipu masi tasengna aikhoidadi angakpa ama oiredo aikhoigi khulladasu maral leitruba miyoi kayabu usek singasigi machinjak matha oiduna khulbu sunai naiduna hausik lairibani madugi lamun khajik tabawa kumbang ngamlabadi haidna aikoi anigi thawai kubak ta hapna sawa usek singasigi khungul lirakpat ahagi matam oirabaduna ai sukhang nakhoi mai thongla tariba lengdraba mamiyaduna adumak ataknabani sawa usek singasi
nakhoi muthat papami haibado adubu nakhoi anina khangdaba wadi sawa usiak singasi taraina nakhoi na muthat pangamloi hauk sikti masing thingamdra sekla sangu kaya layung surung aduda sagritna sagrumna lai khrabani singlai singasi makhoi na maitiba piba ngamnabagi damakta sago kaya poktuna masing thingamdna sekpi malabi sawa usiak singasi haujik sandokli makhoi matik sare hairaba kanda singlai singasi da makhoi na sungluk oina landaraga nong matang da muthatti mangal lagi singlai singasi haina makhoi na khuchiam tawraga thamli masi pomna makhau sikti khanglabani na nakhoi na kari pamli ba haibadusu aingon da hairo mingam banga sai makhai wang ngamdaba hanuba sibu thajiram dawdo hausikti hanuba sigi mateng ama nidrabadi makhoi na kaidong da sekpi malaba sawa usik singasi laksaba laknaba ngamloi haibasi mahaki wakhal da supoklam mingamba asaw pomnamak tungoi naramlaga makhut ani lonaraga ahalladu da kuru khuda kun ashumna hairabi he ahal gi matam oiraba ipugi saktam bolawriba haibiro sawa usik sekpi malabi singasi ay khoi na karamna maru fukna manghan mangamgadagi haibado ipuna amoktari takpiyo taibang miyoi ba kanglub asi kannabagi damakta ipuna mating asi matangdi pangbiyo masida ay khoi na kalhawda ba tarabadi ay khoi gi khulena sida awaba tarebagum miyoi kiyana pakna tariba maliam pumba sida sawa usik sikpi malabi singasina loy na maglandarak no miyoi pumna magtuman kibatari ahagi matam oy na sagtam lang libani pasina ay hay munna tao taray na lakoy na laksabadi ngamkiroi sawa usik singasi makoy bo mariksum na mapungpa na mangangi hayrabadi nakoy na singlay singi mating nibatay singlay gilusing purel oy riba nong saba singlay mangundagi mating nizarubatabani makoy gi mating panglabadi nakoy na taray na sekpi malabis sawa usik maygambi singasi bo tumna hatpasungam gani makhoi na leramgadaba lambi ay taki ay khoi na lairiba loksap asig khamay kayadonda sumtring na salu kauru singjaw lairangmani singjaw dugi singjagi thialda nabudaw kauru mahakna singlai singadugi sangja pham pibiduna magi khuya khara thamlibani haugi singlai singso masing thingam na yamkhatlabani makhoi gisu sarandhara naudap chandokna mafam aduda maning tamna leizarabani sungsoi soidana singlai amari sikpi malagi maigami sek singasigi maraka thungnaragadaba lanjau singadugi makhoi su siamnuna leiribani adu taibang miyoi ba kanamgi mateng yaudrabani makhoi khaktana landa shenbada ngamloi haibadi nakhoi ba hausi ngaiduna leiribani mingambana adu oirabadi ipo ai khoi soidana maki sachagi adu nasu oiba hakna karigum wahang amatanga hangsagi hiramasida amaiba tolen mahaki mateng yaurabadi ay khoina tarai na ngamgadra agi matam oirabaduna mangak nomi madu yadi ni pamasa amaiba tolen gi lambi ligna masinati tolen mahakisu mathaudang kaya khudhangna lining thomhakna semdana laikhrabani mahak khud haidokna mafam asida mag tengbal hanba yadi amaiba tolen masida tengban hangba tarabadi mapum haki kumay asi kairagani asumna hairaga ahal oibani padana salo aina piriba mai kaya somda nakhoi salo pantharagano mikup khara thinthakibada pum namak mang takta taragani khudakta makhoi ani makto lokshap asidigi thindorak ngami makhoi ani do lokshap adudagi thorakpada mangal ne yaibada mamit ado thaktomi nungsa mangal na mamai du di yaisinda mamit ado khara thakali hut launa laithoge yenglaba kanda makhoi bu hausikta thindorak lama ahagi matam oirabani padu lairamdri loksak adomda makhoi ngasai sangkhibadu di yengba kanda su lambi khong lambi ga amata lairamdi upal kayadana pungsong songlaba mafam oiduna lairam tasingna makhoi ani do masapum namang angakpana pikthalami adu mingammana saumai ai khoi hausik thinthaduna laibagi matam nati kha pangba somda salasi ibudau kawru mahaki singjau mai kai thamlasi
Singlai singi mateng nirabadi aikhoina taraina sumai pakpa ngambani asumna saumaya madi mingambado ibado gawru mahaki singkhong maikai tamna sathirami adubu angakpu oina leiribadi ngaihaki mamangda makhoibu lamjing lamtakum tengbang wahai kaya haibiramba algi matam oiraba sanagi sesu poibani padu kanano madu atai kana sunati ibado gawru masamakna aibang miyoibagi lango langdai lauradana makhoi ani sibo tengbang libani mahak nasu sawa usek sekpi mali maigambi singasi mutat pami laining thau shinami mahaki kumayasi mapung phana pangthok hanba pamadagi tengbang libani matam di adum khaujin ki numit asigi numidang warang ye pung mari ge tasilak madam ado yausilak lami nakala somna kamdori tamya thel kholdani amai ba tolendo nungsuk nungsana do mahak ado mangola da famlek leiri masani palai ngamasina ngangna sangnaba yadana mahaki thokpa natrangama issue suna leibasida mahak khoido thitpani di loirabani mahak matang matam sadra masasina tawruk ibasi phu saidunu warak lubsu yadaba gumto makhya sigga khangba khaibidu oirami maki mama tharik thanasu manabirugano nasani paasi wakhal matha saba ma layina tawjaribani masing masol nairibani mahang apisnadu matam kuina thadokuna thamlammi haibagi damang waro porogduna haiba oirangmani matam sabada masana khongul lijeruga apisnada haijeruga makhoi ani irenjana yumbala mi de khongda sasani haina mama tharik thana kanna thingbadagi amaiba tolensu khasik khang leisabani imunga somnana lusina masani palai ngamge manakta sanguna wahai kya su haiduna sai thangli ibungo napana haiba ngangbada nang singthakta khumlak libasi karigino nang napa si gayamuk yamna sathigi haibasi masing phattagi haibasi na khangliba natra nongmaijing numitta pokpa napani napada laksaba kana su yaroi ko nangna khanggadabadi yum masida Halay trabgum nang pangba nang khanba wakhalad satkani haibadi yaroi nama aina su yaroi masani palaingam nokfe tawraga ima aina karibu hai khrabagini ma baba imani yadaba thabakta nasa aina tawbagi itik leisari karibu hai khrabagini ma ima atai gelai nomidang warang yamatam su oisilaki aidi sak lamana loiri ima kari no aigi sanaba kharata pibiudo ima Lusisu masana sak ngami hair kuda sauranga pumnamak tungoinaramlaga isabu sak lam labrani nahang na sa thakpa inthi nungaina tawrak tribasi nuit masing yam silak laban nang nihak lairamuko ha namai gane natai maduga hauzik sak mai thagalage ensang haw ama thonglaga isage sak semlaki koirak loi ima sangli Lucia de su sakhom madom na nganta na sangkai mamong nupiduga tawraga silangna sak thonggalami amai ba tolen ma wakal nungsu nungjan lei makhoi gi thongala domdi kafai kanagumba ama sangli bidu uni tolena masibu kana oira salani ahagi matam di oiba mali haish masibu mama shongpa natrani mahakti matau koramna shikrabadaini mama shongpa tasingna hairabada maiba tolensi mami asida masin marang oina uba horaklabani mak asi wakhalse tarang amade salubada khutlai thoga yengba kanda thongala domda sanglibado atai kana oiramdi khullashida amuk na honna sangjafam lawduna leirikliba pauthamai oirami shekau ni makna laklibado oja maiba ojagi mafamda haina karigum makak tamjage haidan lakshamani amaiba tale mami ada noirage yengba kana pauthamai oirambaduda shor saning stana khonthai ina kari leirabagi masida phamuni nangna kari paudi tamningba pauthamai na oja maiba aina yungkhong sangbidugi mathakta dum kakhatlaga yengba kana khoi paiti khosigi khulakwa paiti mahaki lamchat chajat mong matau karibu tawribagi haibadi yengmani adu mahak hanadigi hauksing phibam yamna phaganoi mapali pal thokna makhoi yum inkhol sing sitnana singdokna inkhol tawdana an sangna pi thana bagi damakta sillangi adu masinati aina tamgi haidana lakli maru oibadi
마기 마사니빠 나오면 방시작하거든 앙앙아도 오이리거든 하옥식디 산사르가 셋바다 났더나 마콩아드나 다이방 미워이바 마공마리 파라방고 판판 종그나 샬리 아목쇼 юм탁도덕이 왕나 판판 종같더나 슈망도 사나바 아이는 우리 마시부 감다우리고는 오샤 아마이바 아이디 싱나리 아이시 용콩 상시 마담 고이는 까칼가 이행을 들어가니 한덕이 람빠기 더욱도덕이 ngasi yang kakak lagi yang berkanda masih pun nama usaha beri amai tolen nang ngang liu hai di bawa si tabda mi pai da bangam din ayam ba edi adabu kulla sida ai di ithawdang kari su lei sari ai no wa khaji ngang lo bada khudak oi ri hai na machine kha pudokna tati na ai gi ithaw tawraga iyam mong ba iran ya han kro khai na ho hai akan mabu tharapani 아우드나 pautamay ay buwaragano nangsu amuk han yung kong sangbidugi matakta kakalaga nga sidagi yengluragano nayamba ay nung sibirabari aduga masigum luwa bawa si nayamba da amuk han tamlagano ay wakala si pubat hang ngamdri nakal di yengluwa kanda afanungay gi saktam afanungay oiba amata udri ay yung masimagtadasu tukliba si mangayri pautamay gawa makataramdi adu di yamba nanaw amuk sasaruhi nanaw warobi ko yamba asi haiga ang makong sekaw tanglaga tokri tolendi wakal na manglagalay asom na mukam dawri tamyatel kullasina tharminglagi mayumnani tharminglado maki nung sijaba laingom gi saktang udaba kuirakli haidana ngasidi mata khara horaga laingom gi manakta setlu si haidana khanna mata singa horaga yangdaw lambi yadu talaklami mata mana asumna hairi ita tharmingla mi masadi yadeko nungsiba haibasigi asinga mahawdu khangba tarabadi ikai tigan mi na taw angang dabe na taw adu tungoy naramlaga tamba oy mahaki mayum mungwa maran yai tamna hausik satlibasini wa loire mama nabi amana mu hairaklami adubu wani na haiba hauna bro aigi wadini ita tharmingla sina lainga madu nam phaek pharag laigani sini mayamadu wa henukminai tharminglana no sidibako ay napakalibasin na koy di karisu kangli ngarang la nahala apis na do laklami hay ni mama apagapun na laingam dama koy ay na singna gani kay na kasupaw kabag tay ay di pakat na naloy rabani karigong malaingam na apis na galay minagani hay bido diyaram labadi ay di kamda uduri bano hay riga matanasu mapira senjay mama na bising na do na asigiga amuk kapta nagatawri ba si yemoni nasak aduga sana di hebi ama haraw mo nokta na layraga paksaba ni nangdi ho nipa na bo nipi ama kaktang lon gada ba ni hay na nilay bro nipa di taragi ma po ni hay riba do diya nang na atombi oy na ba siyay kayo no ahan na apis na oy kraba su makoy mama na bising ado amaga onsin na maya ihigat po ino asumla ko na tolay na koy gitonggal daw silagli makoy mari sangay tharminglana mama na bising do mamang de inchelaga mang na tungadom hiruk mamay non taraga sangi amay ba tolay na pamlaga manglaga layram nibaduda makoy sangla makongtang lo saklepi kamdaw duri banu sibo wasa amay ba tolay si may thongga isuk sui imong nung sauna baga yawsa la haywani mama na biyamana adudi sangaroy si sala sila o haidi makoygi imong imising si yamna kisay ko tawgi haibada ngambani hoy ngasi phawba kanagi fataba thabak pudi makoy na budi amata tawdri maning ngadom digi tharminglana makul aduna gag insili sango haibani hanbaga yaroy tang taba ma khanglaga hangadawi sango haidana tharminglana maning tung ngadom di manangala du pairga mamana bising gag insili asum sanglak na sumang mayay di yori tolensu mak wakal na manglaga mamay non taraga layubani hodabani 혼자 카라타이 하이드는 옌칼라보다 라이사비 마사 싱아도 마수 마멜기 피조 가야 시다가 라이람 버드다 아핑 아파이 이샤샤 나 코이라 이브라 하이바디 우호드레나 와칼나 망링아이다 나 코이부 까리 타박기 라꾸노니 숨나 코이 토락 리브라 마야마도 랄리라이 타위 동롬드기 마콧가 탕갓나 타밍란 오자 마이바 라잉음가 우나사기 하이드는 락사바니 wari sum saningba maki masanungay tabadusu hangba laksabani miyamaduna tharminglado kuchapisay mareng balada gakkasu karina nang na hayriba utliba na tawadubo watok na namkri haydin murum soli
ꯑꯃꯥꯏꯕ ꯇꯣꯂꯦꯟ ꯅꯣꯛꯐꯦꯠ ꯇꯧꯔꯒ ꯏꯆꯥꯁꯤꯡꯗ ꯂꯥꯛꯄꯗꯤ ꯂꯥ ꯀꯥꯈꯠꯂꯣ ꯃꯪꯒꯣꯜꯁꯤꯗ ꯐꯝꯃꯨꯂꯣ ꯀꯔꯤ ꯆꯥꯅꯤ ꯏꯆꯥꯁꯤꯡ ꯑꯁꯤꯗꯤ ꯍꯩ ꯍꯦꯛꯂꯛꯎꯔꯥ ꯍꯩꯃꯨꯟ ꯐꯥꯔꯕ ꯍꯩ ꯀꯌꯥꯁꯨ ꯑꯩꯈꯣꯏꯒꯤ ꯃꯅꯤꯡ ꯑꯁꯨꯝꯅ ꯄꯥꯜꯂꯤꯕꯅꯤ ꯕꯣꯔꯣꯌꯣ ꯍꯩꯈꯥꯋꯣ ꯌꯥꯝ ꯄꯥꯜꯂꯤꯕꯅꯤ ꯍꯦꯜꯂꯛꯀꯦꯅꯦ ꯅꯈꯣꯏꯕꯣ ꯅꯕꯨꯛ ꯄꯦꯟꯒꯩ ꯆꯥꯔꯣ ꯊꯥꯔꯃꯤꯡꯂꯥꯒꯤ ꯃꯃꯥꯟꯅꯕꯤ ꯃꯌꯥꯝ ꯃꯔꯛꯇꯨꯗꯒꯤ ꯑꯃꯅ ꯑꯣꯖꯥ ꯃꯥꯏꯕ ꯑꯗꯨꯗꯤ ꯆꯥꯖꯔꯔꯣꯏꯒꯦ ꯍꯧꯖꯤꯛꯁꯦ ꯅꯨꯃꯤꯗꯥꯡ ꯋꯥꯏꯔꯝꯒꯤ ꯃꯇꯝꯁꯨ ꯑꯣꯏꯁꯤꯜꯂꯛꯂꯤ ꯉꯥꯏꯍꯥꯛ ꯂꯩꯔꯕꯗꯤ ꯃꯝꯁꯤꯟꯈ꯭ꯔꯒꯅꯤ ꯑꯗꯨꯅ ꯂꯥꯏꯉꯝꯒ ꯉꯥꯏꯍꯥꯛ ꯑꯩꯒꯤ ꯏꯇꯥ ꯊꯥꯔꯃꯤꯡꯂꯥꯒ ꯋꯥꯔꯤ ꯋꯥꯇꯥꯏ ꯁꯥꯟꯅꯍꯜꯂꯒ ꯑꯩꯈꯣꯏ ꯑꯗꯨꯃꯛ ꯍꯟꯖꯈ꯭ꯔꯒꯦ ꯊꯥꯔꯃꯤꯡꯂꯥꯅ ꯃꯉꯣꯟꯗ ꯑꯇꯝꯅꯅ ꯂꯥꯏꯉꯝꯒ ꯋꯥꯔꯤ ꯁꯥꯟꯅꯍꯟꯒꯅꯤ ꯍꯥꯏꯗꯨꯅ ꯇꯣꯂꯦꯟ ꯇꯝꯈꯤꯕꯗꯨꯗ ꯃꯈ꯭ꯌꯥꯒ ꯆꯤꯛꯇꯅ ꯃꯃꯥꯟꯅꯕꯤꯗꯨꯗ ꯀꯤꯟꯅ ꯒꯨꯛ ꯂꯥꯎꯅ ꯇꯨꯡ ꯑꯗꯣꯝꯗꯒꯤ ꯁꯨꯏ ꯇꯣꯂꯦꯟꯁꯨ ꯂꯩꯁꯥ ꯃꯆꯥꯁꯤꯡ ꯑꯗꯨꯒꯤ ꯃꯇꯧꯗꯨ ꯈꯪꯂꯗꯨꯅ ꯋꯥ ꯃꯈꯥ ꯇꯥꯔꯝꯗꯦ ꯂꯩꯔꯝꯃꯨꯀꯣ ꯏꯆꯥ ꯁꯥ ꯍꯥꯏꯔꯝꯂꯒ ꯏꯃꯨꯡ ꯑꯗꯣꯝꯗ ꯆꯪꯈ꯭ꯔꯤ ꯃꯆꯥꯅꯤꯄꯥ ꯂꯥꯏꯉꯝꯗ ꯇꯝꯂꯔꯤ ꯅꯨꯄꯤ ꯃꯆꯥꯁꯤꯡ ꯂꯥꯛꯂꯤ ꯊꯣꯛꯂꯛ ꯎꯅꯔꯨ ꯂꯥꯎ ꯃꯈꯣꯏꯒ ꯊꯦꯡꯅꯗ꯭ꯔꯕꯗꯤ ꯅꯪ ꯃꯈꯣꯏꯅ ꯅꯨꯡꯉꯥꯏꯈꯤꯔꯣꯏ ꯅꯁꯨꯡ ꯅꯃꯥꯟꯅꯕꯤ ꯉꯥꯛꯇꯅꯤ ꯍꯥꯏꯗꯨꯅ ꯇꯝꯂꯤ ꯂꯥꯏꯉꯝꯁꯨ ꯃꯥꯛ ꯁꯣꯔ ꯁꯥꯡꯅ ꯍꯣꯟꯊꯖꯔꯒ ꯆꯥꯛꯈꯨꯝ ꯑꯗꯣꯝꯗ ꯍꯥꯟꯅ ꯆꯪꯏ ꯃꯄꯥꯜ ꯑꯗꯣꯝꯗꯒ ꯊꯣꯛꯇ꯭ꯔꯤ ꯑꯗꯨꯒ ꯃꯃꯥꯗ ꯏꯃꯥ ꯆꯥꯛ ꯂꯣꯏꯔꯕ꯭ꯔꯣ ꯃꯃꯥ ꯂꯨꯁꯤꯅ ꯂꯣꯏꯁꯤꯜꯂꯛꯀꯗꯕ ꯈꯖꯤꯛꯇ ꯉꯥꯏꯔꯦ ꯑꯦꯟꯁꯥꯡꯁꯦ ꯈꯛꯇ ꯉꯥꯏꯔꯕꯅꯤ ꯆꯥꯛꯄꯨꯗꯤ ꯉꯥꯏꯍꯥꯛ ꯑꯣꯏꯔꯕꯅꯤ ꯂꯣꯏꯕ ꯅꯪꯕꯨ ꯀꯩꯗꯧꯔꯒꯦꯅ ꯌꯥꯝꯅ ꯂꯥꯝꯂꯕ꯭ꯔꯣ ꯆꯥꯛꯁꯥꯁꯦ ꯀꯣꯊꯔꯛꯎ ꯍꯥꯏꯕ꯭ꯔꯥ ꯂꯥꯏꯉꯝꯅ ꯌꯥꯔꯅꯤ ꯏꯃꯥ ꯑꯩ ꯑꯗꯨꯝ ꯂꯣꯏꯔꯒ ꯃꯄꯨꯡ ꯐꯥꯅ ꯆꯥꯖꯔꯒꯦ ꯄꯔꯞ ꯊꯣꯛꯂꯛꯏ ꯑꯗꯨꯒ ꯂꯩꯁꯥꯕꯤꯁꯤꯡ ꯑꯗꯨ ꯎꯅꯗꯅ ꯅꯣꯛꯈꯦꯗꯅ ꯂꯥꯏꯉꯝꯁꯨ ꯑꯋꯥꯕ ꯋꯥꯈꯜ ꯅꯨꯡꯉꯥꯏꯇꯕ ꯄꯨꯝꯅꯃꯛ ꯇꯨꯡꯑꯣꯏꯅꯔꯝꯂꯒ ꯃꯈꯣꯏꯒꯤ ꯍꯔꯥꯎ ꯇꯌꯥꯝꯅ ꯋꯥꯔꯤ ꯁꯥꯔꯤ ꯑꯗꯨꯕꯨ ꯃꯅꯤ ꯑꯗꯨꯗꯤ ꯋꯥꯈꯜ ꯈꯖꯤꯛ ꯅꯨꯡꯉꯥꯏꯇꯅ ꯃꯍꯥꯛꯀꯤ ꯀꯥꯗꯨꯗ ꯂꯩꯔꯤꯕꯅꯤ ꯍꯟꯗꯛ ꯃꯔꯛ ꯃꯅꯥꯎ ꯅꯤꯄꯥ ꯄꯣꯛꯇ ꯄꯣꯛꯃꯤꯟꯅꯕ ꯑꯃꯒꯨꯝꯅ ꯋꯥꯔꯤ ꯋꯥꯇꯥꯏ ꯀꯌꯥ ꯁꯥꯟꯅꯗꯨꯅ ꯂꯩꯔꯝꯕ ꯃꯍꯥꯛꯀꯤ ꯃꯅꯥꯎ ꯅꯤꯄꯥꯅꯤ ꯍꯥꯏꯗꯨꯅ ꯈꯟꯖꯔꯤꯕ ꯂꯥꯏꯉꯝ ꯑꯁꯤꯅ ꯋꯥꯉꯥꯡ ꯂꯨꯗꯕ ꯀꯌా ꯉꯥꯡꯗꯨꯅ ꯄꯣꯛꯃꯤꯟꯅꯕ ꯃꯌꯥꯝꯕꯃꯛꯅꯤ ꯈꯟꯗꯅ ꯑꯌꯣꯛꯄꯅꯤ ꯃꯃꯥ ꯃꯄꯥ ꯁꯤꯈ꯭ꯔꯕ ꯄꯨꯄꯥꯡ ꯁꯨꯗ꯭ꯔꯕꯁꯤꯕꯨ ꯍꯥꯏꯗꯨꯅ ꯄꯜꯂꯒ ꯉꯥꯡꯕꯗꯨꯗ ꯃꯊ꯭ꯋꯥꯏ ꯅꯨꯡꯉꯥꯏꯇꯕ ꯇꯧꯒꯟꯗꯕ ꯋꯥꯈꯜ ꯅꯨꯡꯉꯥꯏꯗꯨꯅꯇ ꯂꯩꯕ ꯐꯥꯒꯤ ꯆꯨꯈꯥꯏ ꯇꯧꯗꯨꯅꯇ ꯂꯩꯕ ꯃꯍꯥꯛꯀꯤꯁꯨ ꯅꯨꯡꯉꯥꯏꯇꯕ ꯄꯨꯛꯅꯤꯡ ꯅꯨꯡꯁꯤꯕ ꯈꯣꯏꯔꯥꯡ ꯈꯣꯏꯁꯥꯎꯅꯕ ꯂꯩ ꯍꯥꯏꯕꯗꯣ ꯃꯁꯤ ꯑꯗꯨꯅꯤ ꯈꯣꯏꯔꯥꯡ ꯈꯣꯏꯁꯥꯎꯅꯕꯁꯨ ꯑꯗꯨꯃꯛ ꯂꯩ ꯍꯥꯏꯕꯗꯨꯅꯤ ꯃꯅꯤꯒꯤ ꯃꯐꯝꯗ ꯊꯣꯛꯂꯤꯕꯁꯤ ꯃꯍꯥꯛ ꯃꯤꯠꯂꯨ ꯄꯤꯔꯥꯡꯅ ꯊꯨꯝꯅ ꯃꯄꯤ ꯆꯗꯨꯝ ꯇꯥꯅ ꯃꯈꯣꯜ ꯊꯣꯛꯇꯅ ꯀꯞꯂꯤꯕꯅꯤ ꯃꯣꯂꯥꯡ ꯄꯨꯝꯅꯃꯛ ꯃꯄꯤꯅ ꯄꯨꯡꯁꯣ ꯁꯣꯔꯤ ꯃꯄꯨꯛꯅꯤꯡꯗꯁꯨ ꯑꯁꯨꯝꯅ ꯈꯜꯂꯤꯕꯅꯤ ꯑꯩꯒ ꯄꯣꯛꯄꯤ ꯏꯃꯥꯗꯣ ꯉꯁꯤ ꯐꯥꯎꯕ ꯂꯩꯃꯤꯟꯅꯔꯝꯂꯕꯗꯤ ꯑꯁꯤ ꯌꯧꯅ ꯍꯥꯏꯔꯝꯂꯣꯏꯀꯣ ꯃꯤꯅꯁꯨ ꯑꯩꯒꯤ ꯏꯊꯛꯇ ꯑꯩꯅꯗꯤ ꯄꯣꯛꯃꯤꯟꯅꯕ ꯏꯅꯥꯎꯃꯛꯅꯤ ꯈꯟꯅ ꯀꯌꯥꯗ ꯅꯨꯡꯁꯤꯔꯤꯕ ꯑꯗꯨꯒ ꯀꯔꯤꯁꯨ ꯅꯠꯇꯅ ꯑꯩꯕꯨ ꯎꯜꯂꯒ ꯍꯟꯊꯅ ꯉꯥꯡꯕ 이마, 낭나 나샤 아이부 샬람다이 샤나고 타독람다이 미국다 가야다 미빠이자 호구나 아이나 타와이 쿠박다 합나 아마이부 돌렌디 땡방군을 락히바니 이마나니 야와부 깐탔도나 아이나 간차르바 뽐막 타요 나리바시나 가람바 라이박나오 따이방 세미바 마뿌 아이기수 농아이바 샤룩 이마 이빠 까이나버기 마샥 하이바도 아두막 본치 쑥바시마 팡두나 딸라이라가더라 아와바 샤룩디 땀비드라바라 아시 하이라가 마뿌 농시나 마삐 삐랑아드나 몰랑 뽕쇼쇼르바 마카이깝리 마빠드나 타밍라도 라잉암가 와리 사바호이 마타로이 싱아드나 아이코이 수망마 돌라돔다 라이기 나코이 와리 사르가 톡로오고 하이름라가 톡크라바니 타밍라나 라잉암게 막 쌍시라가 라잉암 ngarang apisna laklambato madudi karigino aina sum khangingana tawbaniko aibulana khanbigano laingam karisu nateda aigi babaga makhoigi babaga nahanwai aikhoina piklingi matamda wari sanakhiba mali masai sa pinasi haidana adugi matangda laklamani madu tabada tharmingla miho kada koktonia kotkhrem masangam lawailin puchap yungani makhatana nohiknaba khonjel amagaluna sorsening samang shamnada haireklani kari adudi nakhoi ani luhongba tarabra laingamna nati ai apishna mahak masak khangdri
ꯑꯩꯅ ꯀꯩꯗꯧꯅꯨꯡꯗ ꯃꯍꯥꯛꯀ ꯄꯨꯟꯁꯤ ꯑꯁꯤꯃꯛ ꯂꯩꯃꯤꯟꯅꯔꯣꯏ ꯑꯩꯒꯤꯗꯤ ꯃꯍꯥꯛꯅ ꯑꯩꯒꯤ ꯇꯥꯂꯣꯏꯁꯤꯡꯗ ꯑꯣꯏꯕꯗ ꯃꯇꯤꯛ ꯆꯥꯗꯦ ꯍꯥꯏꯗꯨꯅ ꯈꯜꯂꯤ ꯃꯁꯤꯒꯤ ꯋꯥ ꯑꯁꯤ ꯇꯥꯕꯗ ꯊꯔꯃꯤꯡꯂꯥ ꯃꯍꯥꯛ ꯃꯤꯍꯨꯜꯒ ꯂꯋꯥꯏ ꯂꯦꯝꯐꯨꯗ ꯆꯣꯡꯂꯝꯕꯗꯣ ꯈꯪꯏꯪ ꯏꯪꯊꯩ ꯁꯣꯔ ꯆꯥꯅꯤꯡ ꯆꯥꯅ ꯍꯣꯟꯊꯔꯒ ꯑꯗꯨꯗꯤ ꯂꯥꯏꯉꯝ ꯑꯩꯁꯨ ꯃꯇꯝꯁꯦ ꯃꯝꯁꯤꯜꯂꯛꯂꯤ ꯌꯨꯝꯗ ꯍꯜꯋꯥꯏꯈ꯭ꯔꯒꯦ ꯑꯗꯣ ꯅꯣꯡ ꯅꯤꯅꯤꯁꯤꯒꯤ ꯃꯇꯨꯡꯗ ꯑꯃꯨꯛꯇꯒ ꯎꯅꯁꯤꯀꯣ ꯅꯪ ꯁꯪꯒꯗ꯭ꯔꯥ ꯂꯥꯏꯉꯝꯅ ꯑꯩ ꯄꯥꯎ ꯐꯥꯎꯔꯛꯀꯦ ꯑꯗꯨꯗꯤ ꯑꯩꯁꯨ ꯆꯪꯈ꯭ꯔꯒꯦꯀꯣ ꯂꯥꯏꯉꯝ ꯐꯠ ꯂꯥꯎꯅ ꯆꯪꯈꯤ ꯂꯥꯏꯉꯝꯒꯤ ꯃꯑꯣꯡ ꯃꯇꯧ ꯑꯗꯨ ꯈꯔꯗꯤ ꯍꯣꯡꯂꯕꯅꯤ ꯑꯗꯨꯕꯨ ꯊꯔꯃꯤꯡꯂꯥ ꯀꯔꯤꯁꯨ ꯈꯟꯗꯦ ꯃꯍꯥꯛ ꯑꯗꯣ ꯑꯄꯤꯁꯅꯥꯒ ꯂꯥꯏꯉꯝꯒꯤ ꯃꯔꯛꯇ ꯌꯥꯅꯗꯕ ꯃꯔꯝꯗꯨ ꯂꯩꯔꯤ ꯍꯥꯏꯗꯨꯅ ꯇꯥꯕꯗ ꯃꯍꯥꯛꯇꯤ ꯍꯔꯥꯎ ꯇꯌꯥꯝꯕꯒ ꯂꯣꯏꯅꯗꯨꯅ ꯃꯃꯥꯏ ꯀꯗꯣ ꯃꯃꯣꯟ ꯃꯤꯅꯣꯛ ꯅꯣꯛꯂꯒ ꯐꯜ ꯂꯥꯎꯅ ꯖꯨꯔꯤ ꯃꯈꯥꯗ ꯆꯣꯡꯊꯔꯛꯄꯅꯤ ꯃꯈꯣꯡ ꯌꯦꯠꯅꯗ ꯕ꯭ꯔꯦꯛ ꯂꯥꯎꯅ ꯂꯩꯇ꯭ꯔꯒ ꯀꯣꯛ ꯂꯥꯎꯈ꯭ꯔꯦ ꯖꯨꯔꯤ ꯃꯈꯥꯒꯤ ꯅꯨꯡ ꯂꯩꯔꯤꯕꯗꯨꯗꯤ ꯌꯩꯁꯤꯜꯂꯒ ꯃꯈꯣꯡꯗ ꯌꯩꯁꯤꯜꯂꯒ ꯎꯄ꯭ꯔꯥꯡ ꯎꯞꯂꯒ ꯇꯥꯕꯅꯤ ꯃꯁꯨꯡ ꯃꯃꯥꯟꯅꯕꯁꯤꯡ ꯑꯗꯨꯅ ꯁꯤꯕ ꯇꯥꯔꯦ ꯍꯥꯏꯗꯨꯅ ꯆꯦꯟꯁꯤꯜꯂꯒ ꯊꯔꯃꯤꯡꯂꯥꯕꯨ ꯋꯦꯠꯄꯤ ꯊꯔꯃꯤꯡꯂꯥꯅ ꯆꯠꯂꯁꯤ ꯂꯥꯛꯑꯣ ꯃꯈꯣꯏꯒꯤ ꯏꯃꯨꯡꯒꯤ ꯃꯤ ꯊꯣꯔꯛꯂꯕꯗꯤ ꯁꯥꯕꯅ ꯁꯥꯕ ꯇꯥꯔꯦ ꯆꯠꯂꯁꯤ ꯂꯥꯛꯑꯣ ꯑꯣꯟꯊꯣꯛꯅ ꯏꯀꯥꯏꯈ꯭ꯔꯦꯗ ꯃꯥꯏ ꯊꯛꯂꯨꯕꯒꯤ ꯃꯍꯩꯅꯤ ꯃꯃꯥꯟꯅꯕꯁꯤꯡ ꯑꯗꯨꯅ ꯅꯪꯅ ꯇꯧꯊꯣꯔꯛꯄꯁꯤ ꯑꯣꯟꯊꯣꯛꯅ ꯋꯥꯌꯣꯡ ꯆꯥꯈꯤꯗ꯭ꯔꯦꯗꯀꯣ ꯃꯁꯤꯅꯤꯅꯦ ꯏꯪꯖ ꯇꯞꯇꯗꯅ ꯂꯩꯕꯤ ꯅꯨꯄꯤ ꯑꯃꯅ ꯂꯥꯡꯊꯣꯔꯛꯂꯕꯗꯤ ꯑꯣꯟꯊꯣꯛꯅ ꯐꯤꯕꯝ ꯆꯥꯗꯦ ꯂꯥꯡꯅ ꯐꯅꯕ ꯉꯝꯗꯦ ꯍꯥꯏꯕꯗꯣ ꯍꯣꯃꯣꯅ ꯁꯦꯡꯒꯧ ꯂꯥꯛꯄꯤ ꯑꯁꯤ ꯍꯥꯏꯔꯒ ꯃꯃꯥꯟꯅꯕꯁꯤꯡ ꯑꯗꯨꯅ ꯊꯔꯃꯤꯡꯂꯥ ꯑꯗꯣ ꯁꯝꯂꯒ ꯄꯔꯥ ꯄꯨꯊꯣꯛꯈ꯭ꯔꯤ ꯑꯃꯥꯏꯕ ꯇꯣꯂꯦꯟ ꯃꯪꯒꯣꯜꯗꯨꯗ ꯂꯦꯞꯄꯒ ꯃꯈ꯭ꯋꯥꯡ ꯃꯦꯠꯂꯒ ꯌꯦꯡꯍꯧ ꯑꯣꯟꯊꯣꯛꯄꯅꯤꯗ ꯉꯥꯏꯍꯥꯛꯇꯪ ꯏꯃꯨꯡꯗ ꯆꯪꯂꯨꯕꯁꯤꯗ ꯂꯩꯁꯥꯕꯤꯁꯤꯡ ꯑꯁꯤꯅ ꯂꯥꯏ ꯁꯔꯣꯏ ꯏꯟꯕꯒꯨꯝ ꯁꯨꯃꯥꯡ ꯊꯦꯂꯣꯡ ꯑꯁꯤꯗ ꯇꯧꯔꯝꯂꯤꯕꯁꯤꯡ ꯖꯨꯖꯥ ꯇꯧꯔꯒ ꯊꯣꯡꯒꯥꯜꯂꯒ ꯊꯣꯛꯈ꯭ꯔꯤ ꯃꯈꯣꯏꯁꯤꯡ ꯑꯁꯤ ꯄꯨꯂꯞ ꯁꯣꯡꯂꯨꯞ ꯑꯣꯏꯅ ꯑꯩꯈꯣꯏꯒꯤ ꯌꯨꯝ ꯑꯁꯤꯗꯒ ꯆꯌꯣꯜ ꯃꯨꯛꯇꯒ ꯂꯩꯔꯕꯗꯤ ꯂꯥꯏ ꯇꯤꯟ ꯆꯪꯕꯗꯤ ꯂꯥꯏꯔꯗꯅ ꯂꯥꯏ ꯐꯠꯇꯕꯒ ꯃꯀꯣꯛ ꯉꯥꯎꯗꯨꯅ ꯆꯦꯟꯒꯅꯤ ꯍꯦ ꯃꯅꯤꯡ ꯃꯃꯥꯡ ꯑꯁꯤ ꯍꯥꯏꯔꯒ ꯅꯣꯛꯑꯒ ꯂꯩꯍꯧꯏ ꯑꯃꯥꯏꯕ ꯇꯣꯂꯦꯟꯗꯣ ꯅꯨꯃꯤꯠ ꯑꯁꯤꯒꯤ ꯅꯨꯃꯤꯗꯥꯡꯒꯤ ꯃꯇꯝ ꯌꯧꯁꯤꯜꯂꯛꯄ ꯀꯥꯟꯗ ꯑꯃꯥꯏꯕ ꯇꯣꯂꯦꯟ ꯃꯈꯣꯏꯒꯤ ꯏꯃꯨꯡ ꯃꯅꯨꯡꯗꯁꯨ ꯍꯔꯥꯎ ꯇꯌꯥꯝꯕꯒ ꯂꯣꯏꯅꯅ ꯑꯋꯥꯕ ꯃꯤ ꯄꯨꯝꯅꯃꯛ ꯇꯨꯡꯑꯣꯏꯅꯔꯒ ꯆꯥꯛ ꯃꯕꯨꯛ ꯊꯟꯅ ꯆꯥꯔꯝꯃꯤ ꯑꯗꯨꯕꯨ ꯑꯋꯥꯕ ꯀꯣꯡꯒꯥꯏ ꯊꯃꯣꯏꯅꯨꯡ ꯑꯗꯨꯗ ꯑꯣꯝꯆꯥꯡꯅꯗꯨꯅ ꯊꯝꯂꯤꯕ ꯃꯅꯤ ꯑꯗꯨꯗꯤ ꯃꯊꯃꯣꯏꯗꯨ ꯅꯨꯡꯉꯥꯏꯖꯕ ꯅꯠꯇꯦ ꯆꯥꯛ ꯇꯣꯛꯂꯒ ꯐꯨꯡꯒꯥ ꯂꯩꯔꯨ ꯑꯗꯨꯗ ꯑꯃꯥꯏꯕ ꯇꯣꯂꯦꯟ ꯃꯆꯥꯅꯤꯄꯥ ꯃꯅꯤ ꯑꯗꯨꯕꯨ ꯋꯥꯔꯤ ꯁꯥꯁꯤ ꯃꯩꯇꯦꯛꯀꯤ ꯁꯤ ꯍꯥꯏꯅ ꯀꯧꯁꯤ ꯃꯅꯤꯁꯨ ꯃꯄꯥꯅ ꯍꯥꯏꯕꯅꯤꯅ ꯂꯩꯊꯣꯛꯄ ꯌꯥꯗꯗꯅ ꯃꯄꯥꯒ ꯃꯈꯣꯏ ꯑꯅꯤꯈꯛ ꯐꯨꯡꯒꯥ ꯂꯩꯔꯨꯕꯗꯨꯗ ꯐꯪ ꯃꯄꯥ ꯇꯣꯂꯦꯟꯅ ꯏꯄꯥꯒꯤ ꯑꯕꯨꯡ ꯑꯃꯅꯤ ꯏꯄꯥꯗ ꯋꯥ ꯂꯣꯠꯀꯅꯨ ꯁꯦꯡꯅ ꯍꯦꯛꯇꯃꯛ ꯍꯥꯏ ꯅꯪ ꯀꯔꯤꯒꯤ ꯀꯞꯂꯨꯔꯤꯕꯅꯣ ꯅꯃꯥꯏ ꯅꯃꯤꯠ ꯏꯄꯣꯝ ꯄꯣꯝꯂꯤꯕ ꯀꯔꯤꯅꯣ ꯃꯇꯝ ꯄꯨꯝꯅꯃꯛꯇ ꯍꯔꯥꯎ ꯅꯨꯡꯉꯥꯏꯗꯨꯅꯇ ꯐꯥꯒꯤ ꯆꯨꯈꯥꯏ ꯇꯧꯗꯨꯅꯇ ꯂꯩꯕ ꯑꯩꯒꯤ ꯏꯆꯥꯅ ꯉꯁꯤ ꯀꯞꯂꯤꯕꯁꯤ ꯀꯔꯤꯅꯣ ꯏꯄꯥꯗ ꯃꯌꯦꯛ ꯁꯦꯡꯕ ꯍꯥꯏꯌꯨ ꯏꯆꯥꯗ ꯀꯅꯥꯅ ꯂꯥꯛꯆ ꯈꯨꯗꯨꯝ ꯆꯟꯈ꯭ꯔꯕꯒꯦ ꯃꯅꯤꯅ ꯕꯥꯕꯥ ꯅꯆꯥ ꯀꯔꯤꯁꯨ ꯇꯧꯗꯦꯗ ꯑꯩꯒꯤ ꯃꯤꯠꯁꯤꯗ ꯀꯔꯤꯅꯣ ꯃꯤꯊꯧ ꯇꯧꯔꯤꯕ꯭ꯔꯥ ꯅꯠꯇ꯭ꯔꯒꯅ ꯅꯥꯏ ꯆꯥꯔꯒ ꯄꯣꯝꯂꯤꯕ꯭ꯔꯥ ꯍꯥꯏꯕꯗꯨꯗꯤ ꯃꯌꯦꯛ ꯁꯦꯡꯅ ꯈꯪꯗ꯭ꯔꯤ ꯃꯗꯨ ꯅꯥꯗꯅ ꯅꯆꯥꯒꯤ ꯃꯤꯠꯁꯤꯡ ꯑꯁꯤꯗꯤ ꯌꯥꯝꯅ ꯊꯨꯞꯈ꯭ꯔꯦ ꯑꯗꯨꯅ ꯄꯣꯝꯈꯠꯄꯅꯤ ꯑꯃꯥꯏꯕ ꯇꯣꯂꯦꯟꯅ ꯁꯦꯡꯅ ꯍꯥꯏꯕꯗꯤ ꯏꯄꯥꯒꯤ ꯃꯅꯤ ꯅꯄꯥ ꯑꯩꯁꯨ ꯑꯃꯥꯏꯕꯅꯤ ꯃꯤꯊꯧ ꯀꯔꯝꯕꯅꯣ ꯑꯗꯨꯒ ꯃꯤꯠ ꯊꯨꯞꯄꯅ ꯀꯔꯤꯅꯣ ꯍꯥꯏꯕꯁꯤ ꯂꯣꯏꯅꯃꯛ ꯈꯪꯕꯅꯤ ꯅꯪꯒꯤ ꯃꯥꯏꯊꯣꯡ ꯑꯗꯨꯗ ꯄꯤꯔꯥꯡ ꯆꯦꯟꯊꯈꯤꯕꯒꯤ ꯃꯔꯝ ꯇꯥꯔꯤ ꯅꯄꯥ ꯑꯩꯒꯤ ꯃꯤꯠꯁꯤꯅ ꯃꯌꯦꯛ ꯁꯦꯡꯅ ꯎꯏ ꯏꯄꯥꯅ ꯍꯥꯏꯔꯤꯕꯁꯤꯅꯤ ꯀꯔꯤ ꯂꯩꯔꯤ ꯏꯄꯥꯗ ꯍꯥꯏꯌꯨ ꯃꯅꯤꯅ ꯊꯣꯛ ꯑꯣꯟꯊꯣꯛꯂꯒ ꯅꯣꯛꯐꯦꯠ ꯇꯧꯔꯒ ꯕꯥꯕꯥ ꯑꯩꯒꯤ ꯂꯩꯈꯤꯗ꯭ꯔꯕ ꯏꯃꯥ ꯑꯃꯗꯤ ꯄꯥꯕꯗꯣ ꯃꯗꯨ ꯅꯤꯡꯁꯤꯡꯗꯨꯅ ꯇꯁꯦꯡꯅ ꯍꯥꯏꯔꯕꯗ ꯑꯩ ꯉꯁꯥꯏꯗꯒꯤ ꯉꯥꯏꯍꯥꯛ ꯀꯞꯊꯣꯛꯂꯨꯔꯦ ꯑꯗꯨꯒꯤꯅꯤꯗ ꯑꯗꯨꯕꯨ ꯍꯧꯖꯤꯛ ꯑꯩꯒꯤ ꯄꯥꯕ ꯏꯃꯥ ꯅꯈꯣꯏ ꯑꯅꯤ ꯂꯩꯔꯤꯕꯁꯤꯗꯤ ꯑꯄꯣꯛꯄ ꯃꯈꯣꯏꯗꯒꯤ ꯄꯥꯕ ꯏꯃꯥꯅ ꯀꯔꯤꯁꯨ ꯇꯥꯗꯦ ꯑꯃꯨꯛ ꯅꯤꯡꯁꯤꯡꯂꯛꯄꯗ ꯑꯁꯨꯝꯅ ꯄꯤꯔꯥꯡ ꯑꯁꯤ ꯍꯦꯛꯇ ꯇꯅꯧꯕ ꯑꯗꯨꯒꯤꯅꯤ ꯄꯥꯕ ꯑꯃꯥꯏꯕ ꯇꯣꯂꯦꯟ ꯑꯩꯒꯤ ꯏꯆꯥꯅꯤꯄꯥ ꯃꯅꯤ ꯑꯁꯤ ꯄꯨꯛꯆꯦꯜ ꯁꯦꯡꯉꯤꯗꯀꯣ ꯀꯔꯤꯒꯤꯅꯣ ꯅꯪꯅ ꯂꯩꯈꯤꯗ꯭ꯔꯕ ꯂꯥꯏꯑꯣꯏꯈ꯭ꯔꯕ ꯃꯈꯣꯏꯕꯨ ꯅꯤꯡꯁꯤꯡꯂꯤꯕꯗꯣ ꯅꯪꯒꯤ ꯑꯋꯥꯠꯄ ꯀꯔꯤꯁꯨ ꯂꯩꯇꯦꯅ ꯏꯃꯥ ꯄꯥꯕ ꯑꯃꯗꯤ ꯑꯩꯈꯣꯏꯗꯒꯤ ꯍꯦꯟꯗꯣꯛꯇꯨꯅ ꯅꯕꯨꯛ ꯑꯃꯁꯨ ꯏꯆꯥꯎ ꯆꯥꯎꯅ ꯂꯩꯔꯤꯕꯁꯤꯗꯤ ꯅꯅꯥꯎ ꯂꯥꯏꯉꯝꯁꯨ ꯂꯩꯔꯤ ꯆꯠꯂꯣ ꯄꯣꯊꯥꯖꯔꯨꯔꯣ ꯆꯠꯂꯣ ꯏꯃꯧ ꯅꯨꯄꯤ ꯑꯗꯨꯁꯨ ꯋꯥꯔꯝꯂꯒꯅꯤ ꯉꯁꯥꯏꯗꯒꯤ ꯅꯪꯕꯨ ꯀꯧꯗꯨꯅ ꯂꯩꯔꯤꯅꯤ ꯍꯩ ꯅꯪꯒꯤ ꯅꯨꯄꯤ ꯑꯁꯤ ꯑꯉꯥꯡꯅꯤ ꯀꯔꯤꯁꯨ ꯈꯪꯖ ꯍꯩꯖꯕ ꯅꯠꯇꯦ ꯅꯪꯅ ꯑꯁꯨꯝꯅ ꯇꯧꯒꯗꯕꯅꯤ ꯑꯗꯨꯃꯥꯏꯅ ꯇꯧꯒꯗꯕꯅꯤ ꯐꯖꯗꯤ ꯍꯥꯏꯕ ꯊꯧꯒꯜꯂꯣꯟ ꯆꯠꯅꯂꯣꯟꯆꯠ ꯆꯠꯅꯕꯤ ꯑꯗꯣ ꯈꯔ ꯇꯥꯛꯄꯤꯌꯨꯀꯣ ꯃꯈꯣꯏꯒꯤ ꯆꯠꯅꯕꯤ ꯑꯗꯣꯝꯗꯗꯤ ꯇꯣꯉꯥꯟꯕ ꯑꯃ ꯂꯩꯈ꯭ꯔꯤ
ꯑꯩꯈꯣꯏ ꯃꯤꯇꯩꯒꯤ ꯆꯠꯅꯕꯤꯁꯤꯗꯗꯤ ꯇꯣꯉꯥꯜꯂꯤ ꯌꯨꯝ ꯑꯁꯤꯗ ꯅꯕꯣꯛ ꯑꯃꯁꯨ ꯏꯆꯥꯎ ꯆꯥꯎꯅ ꯂꯩꯔꯤꯕꯅꯤ ꯈꯣꯂꯩ ꯈꯣꯟꯗꯥ ꯈꯔ ꯁꯦꯝꯍꯜꯂꯨꯀꯣ ꯍꯥꯏꯗꯨꯅ ꯃꯅꯤꯗ ꯁꯤꯟꯅꯈ꯭ꯔꯦ ꯃꯅꯤꯁꯨ ꯍꯣꯏ ꯄꯥꯕ ꯍꯥꯏꯗꯨꯅ ꯍꯧꯒꯠꯂꯒ ꯂꯥꯛꯑꯦ ꯍꯥꯏꯗꯨꯅ ꯃꯈꯣꯏꯒꯤ ꯀꯥꯗꯣꯝꯗ ꯆꯪꯈꯤꯔꯝꯃꯤ ꯍꯦꯛ ꯆꯪꯁꯤꯜꯂꯛꯄꯒ ꯆꯤꯡꯁꯥꯡ ꯂꯥꯡꯉꯝꯕꯤ ꯑꯗꯨꯅ ꯅꯪꯗꯤ ꯉꯁꯥꯏꯅ ꯀꯩ ꯇꯧꯔꯤꯕ ꯑꯩꯅ ꯁꯣꯝꯗ ꯄꯨꯡꯀꯧꯗ ꯀꯧꯏ ꯀꯥꯡꯈꯁꯤꯗ ꯀꯅꯥꯅꯣꯃ ꯂꯩ ꯑꯩꯅ ꯀꯤꯗꯨꯅ ꯅꯪꯕꯨ ꯀꯧꯕꯅꯦ ꯑꯃꯨꯛꯇ ꯌꯦꯡꯉꯨ ꯃꯅꯤ ꯄꯥꯛꯊꯔꯒ ꯌꯦꯡꯉꯤ ꯍꯧꯗꯣꯡ ꯑꯃꯨꯕꯤ ꯑꯃ ꯁꯤꯗ ꯂꯩꯔꯤꯕꯁꯤꯗ ꯍꯧꯗꯣꯡꯕꯨ ꯑꯃꯨꯛꯇ ꯈꯪꯖꯗꯕ꯭ꯔꯥ ꯍꯥꯏ ꯋꯥꯅꯤ ꯅꯨꯄꯤ ꯅꯪꯕꯨ ꯈꯪꯗꯦ ꯈꯪꯂꯕꯨ ꯅꯪ ꯀꯧꯈꯤꯗ꯭ꯔꯣ ꯑꯩꯗꯤ ꯍꯧꯗꯣꯡ ꯂꯩꯌꯦꯁꯨ ꯈꯪꯗꯅ ꯃꯅꯤꯅ ꯌꯥꯔꯦ ꯇꯨꯝꯒꯗꯕ ꯅꯪ ꯇꯨꯝꯂꯣ ꯑꯩ ꯇꯧꯒꯗꯕ ꯊꯕꯛ ꯈꯔ ꯂꯩꯔꯤꯀꯣ ꯆꯤꯡꯁꯥꯡ ꯂꯥꯡꯉꯝꯕꯤ ꯑꯗꯨꯅ ꯀꯔꯤ ꯊꯕꯛ ꯂꯩꯔꯤꯕ ꯑꯩ ꯈꯪꯍꯟꯗꯅ ꯑꯔꯣꯠꯄ ꯇꯧꯕ꯭ꯔꯥ ꯃꯅꯤꯅ ꯁꯕꯦꯡ ꯉꯥꯡꯉꯦ ꯃꯁꯤ ꯅꯨꯄꯤꯁꯤꯗꯤ ꯑꯗꯨ ꯅꯠꯇꯦꯅꯤ ꯑꯩꯒꯤꯁꯨ ꯁꯦꯕꯥꯡ ꯀꯣꯔꯕꯥ ꯈꯔ ꯊꯝꯂꯤ ꯃꯗꯨꯒ ꯌꯦꯡꯉꯨ ꯈꯣꯔꯖꯩ ꯑꯁꯤꯅ ꯑꯩꯒꯤ ꯍꯧꯈ꯭ꯔꯕ ꯄꯨꯟꯁꯤ ꯋꯥꯔꯤ ꯅꯣꯡꯃꯗ ꯋꯥꯍꯩ ꯄꯔꯦꯡ ꯑꯃꯃꯝꯇꯪ ꯑꯣꯏꯔꯕꯁꯨ ꯏꯁꯤꯜꯂꯤꯕꯅꯤꯅꯦ ꯍꯌꯦꯡꯋꯥꯏ ꯑꯩꯈꯣꯏꯅ ꯑꯍꯜ ꯑꯣꯏꯔꯛꯂ ꯃꯇꯝꯗ ꯃꯁꯤꯕꯨ ꯎꯖꯔꯒ ꯍꯧꯈ꯭ꯔꯕ ꯃꯇꯝ ꯑꯁꯤꯕꯨ ꯅꯤꯡꯁꯤꯡꯕ ꯉꯝꯒꯗꯣꯔꯤꯕꯅꯤꯅꯦ ꯅꯪꯅ ꯀꯔꯤꯁꯨ ꯈꯪꯕ ꯅꯠꯇꯦꯀꯣ ꯑꯄꯪꯕꯤꯅꯤ ꯅꯪꯗꯤ ꯃꯍꯥꯛꯀꯤ ꯅꯨꯄꯤ ꯑꯗꯨꯒ ꯃꯅꯤ ꯑꯗꯨꯒ ꯉꯥꯡꯅ ꯁꯛꯅꯔꯤꯕ ꯐꯥꯒꯤ ꯁꯨꯀꯥꯏ ꯀꯌꯥꯗ ꯇꯥꯔꯒ ꯑꯃꯥꯏꯕ ꯇꯣꯂꯦꯟꯁꯨ ꯑꯁꯣꯝꯅ ꯅꯣꯛꯂꯤꯕꯅꯤ ꯏꯐꯣꯡ ꯐꯣꯡꯅ ꯏꯇꯥꯔ ꯇꯥꯔꯤ ꯃꯈꯣꯏꯅ ꯁꯥꯟꯅꯔꯤꯕꯗꯣ ꯃꯅꯤꯗꯤ ꯃꯊꯃꯣꯏꯗꯨ ꯅꯨꯡꯉꯥꯏꯖꯕ ꯅꯠꯇꯦ ꯑꯁꯨꯝꯅ ꯃꯇꯝꯗꯤ ꯍꯧꯖꯤꯟꯈꯤ ꯅꯨꯃꯤꯠ ꯑꯁꯤꯒꯤ ꯅꯨꯃꯤꯗꯥꯡ ꯑꯍꯤꯡꯒꯤ ꯃꯇꯝ 12:30 ꯇꯥꯔꯛꯄ ꯃꯇꯝ ꯑꯁꯤ ꯌꯧꯁꯤꯜꯂꯛꯄ ꯀꯥꯟꯗ ꯅꯥꯀꯜ ꯑꯁꯣꯝꯗꯅ ꯈꯣꯡꯅ ꯈꯣꯡꯁꯥꯟꯗꯨꯅ ꯂꯥꯛꯈꯤꯕ ꯆꯥꯎꯃꯩ ꯑꯃꯗꯤ ꯃꯤꯡ ꯑꯃ ꯃꯈꯣꯏꯅꯤꯃꯛꯇꯣ ꯀꯧꯕ꯭ꯔꯨ ꯆꯤꯡꯈꯣꯡ ꯃꯄꯥ ꯌꯧꯁꯤꯜꯂꯛꯂꯤ ꯆꯥꯎꯃꯩꯅ ꯃꯤꯉꯝꯕ ꯑꯩ ꯋꯥꯔꯦ ꯈꯣꯡꯁꯤ ꯊꯥꯡꯕ ꯊꯣꯛꯇ꯭ꯔꯦ ꯀꯌꯥꯝ ꯋꯥꯠꯂꯤꯕꯒꯤꯅꯦ ꯀꯧꯕ꯭ꯔꯨ ꯆꯤꯡꯕꯣ ꯑꯁ ꯑꯩꯗꯤ ꯃꯐꯝ ꯑꯁꯤꯗꯒꯤ ꯄꯟꯗ꯭ꯔꯗꯤ ꯌꯥꯔꯔꯣꯏ ꯍꯦꯟꯇꯣꯛꯄ ꯉꯝꯂꯔꯣꯏ ꯃꯁꯤꯗ ꯑꯍꯤꯡ ꯑꯁꯤ ꯌꯥꯔꯦꯛꯂꯁꯤ ꯃꯤꯉꯝꯕꯅ ꯆꯥꯎꯃꯩ ꯅꯪꯕꯨ ꯌꯥꯝꯅ ꯋꯥꯔꯕ꯭ꯔꯅꯤ 이반이 파나상나 아와포타 워리 그야 사드나 발라발라가수 라키바니 또 망가 레이브 샤오르바 싱자오시 마시바니 가우루 싱자오 하이리바시 싱아시 마망 빵바 숑다 쇼이드나 마키 레이리간 라우 마망아 숑다 레이토시 야우르바 간시다 이렌즈나 가우루 싱콩시다 포타시 가우루 싱콩다디 가이자오 가이리얼 레이 하이드나 하이나브니고 기다바 타우션 와리 하이나 포타링아이 이방갈 뽀뽀 떼클바 가르시다 동가돔드기 루샤마 가이자우드나 라글라바디 콩 프링 까오브나드나 밤바이 레이로이 아드막 마시 체가이레가 가이야드나 힝나 핫파 타바니 낭마두 밤브라 짜오마이나 이 아이디 마두가 ngam자로이 라오 샬라시 그야 모알리바기 아시 아이 콩 탕바 톡트리 까마이 타우도이노 밍암바나 아이기 남마시다시 아이 뽀비기 아두가 숑라 샬라시로 ꯃꯈꯣꯏ ꯎꯁꯤꯜ ꯅꯥꯁꯤꯟꯅ ꯂꯥꯛꯄꯅ ꯉꯥꯏꯍꯥꯛꯀꯤ ꯃꯇꯨꯡ ꯕꯥꯔꯣ ꯆꯞ ꯆꯥꯅ ꯇꯥꯔꯕ ꯀꯥꯟꯗ ꯀꯧꯕ꯭ꯔꯨꯒꯤ ꯆꯤꯡꯌꯥꯒꯤ ꯊꯦꯜ ꯁꯤꯡꯃꯥꯡ ꯑꯗꯨꯗꯤ ꯌꯧꯔꯅꯤ ꯑꯀꯣꯏꯕꯗꯨꯗ ꯌꯦꯡꯕ ꯀꯥꯟꯗ ꯁꯤꯡꯂꯥꯏ ꯂꯩ ꯍꯥꯏꯗꯨꯅ ꯊꯥꯔꯛꯈꯤꯕ ꯁꯤꯡꯂꯥꯏꯗꯤ ꯂꯩꯕ ꯑꯃꯠꯇ ꯎꯗꯦ ꯃꯈꯣꯏ ꯑꯅꯤꯃꯛꯇꯨ ꯋꯥꯔꯦ ꯍꯥꯏꯗꯨꯅ ꯅꯥꯄꯤ ꯁꯪꯕꯥꯟꯅ ꯂꯩꯇꯦꯝ ꯃꯥꯟꯅꯅ ꯃꯣꯟ ꯂꯥꯎꯅ ꯍꯧꯔꯤꯕꯗꯨꯒꯤ ꯃꯊꯛꯇ ꯃꯈꯣꯏ ꯑꯅꯤꯗꯣ ꯑꯃꯒ ꯃꯈꯣꯡ ꯃꯈꯨꯠ ꯁꯥꯡꯅ ꯇꯤꯡꯊꯣꯛꯅꯔꯒ ꯐꯗ꯭ꯔꯥꯛ ꯂꯥꯎꯅ ꯇꯥꯏ ꯁꯣꯔ ꯃꯄꯤ ꯍꯣꯜꯂꯤ ꯃꯥꯏꯊꯣꯡ ꯑꯅꯤꯃꯛ ꯅꯣꯡꯃꯗꯨꯗ ꯇꯌꯥꯊꯛꯇ ꯃꯨꯟꯅꯦꯟ ꯈꯠꯂꯒ ꯊꯋꯥꯟ ꯃꯤꯁꯛ ꯀꯌꯥ ꯊꯣꯛꯂꯤꯕ ꯂꯪꯅ ꯉꯥꯜꯂꯤꯕꯁꯤꯡ ꯑꯗꯨꯕꯨ ꯌꯦꯡꯅ ꯃꯤꯡ ꯑꯃꯅ ꯑꯁꯨꯝꯅ ꯍꯥꯏꯔꯤ ꯆꯥꯎꯃꯩ ꯉꯁꯤ ꯂꯥꯛꯂꯤꯕ ꯈꯣꯡꯊꯥꯡ ꯑꯁꯤꯅ ꯀꯌꯥꯃꯨꯛ ꯌꯥꯝꯅ ꯆꯨꯝꯒꯗꯧꯔꯤꯕ ꯍꯟꯅ ꯅꯤꯡꯁꯤꯡꯂꯨꯕꯗ ꯑꯩꯒꯤꯁꯨ ꯆꯤꯡꯅꯨꯡꯈꯨꯜ ꯍꯥꯏꯗꯨꯅ ꯈꯨꯜꯂꯦꯟ ꯑꯃ ꯂꯩꯖꯔꯤꯕꯅꯤ ꯃꯐꯝ ꯑꯗꯨꯗ ꯑꯩꯅ ꯄꯨꯀꯣꯛ ꯃꯀꯣꯛ ꯑꯣꯏꯅ ꯄꯥꯜꯂꯤꯕꯅꯤ ꯑꯩꯒꯤ ꯈꯨꯟꯖꯥꯁꯤꯡ ꯑꯗꯨꯅ ꯑꯩꯕꯨ ꯌꯥꯎꯗ꯭ꯔꯕꯗ ꯀꯔꯝꯕ ꯄꯨꯟꯁꯤ ꯃꯔꯦꯜꯗꯕꯨ ꯂꯩꯔꯝꯒꯗꯧꯔꯤꯕ ꯑꯁꯤ ꯈꯛꯇꯁꯨ ꯅꯠꯇꯅ ꯆꯥꯎꯃꯩꯅ ꯑꯗꯨꯒ ꯀꯩꯗꯧꯔꯕ ꯍꯥꯏꯌꯣ ꯃꯤꯉꯝꯕꯅ ꯑꯩ ꯑꯁꯤ ꯏꯆꯝ ꯆꯝꯕ ꯑꯃ ꯅꯠꯇꯦ ꯅꯪꯅꯁꯨ ꯈꯪꯂꯤꯕꯗꯣ ꯃꯉꯥꯏ ꯂꯥꯏ ꯍꯤꯡꯁꯥꯕꯗꯒꯤ ꯑꯩ ꯃꯤꯑꯣꯏ ꯑꯣꯏꯅ ꯑꯣꯜꯂꯒ ꯂꯩꯔꯕꯅꯤ ꯍꯥꯏꯕꯗꯣ ꯑꯗꯨꯕꯨ ꯉꯁꯤ ꯅꯪꯉꯣꯟꯗ ꯀꯔꯤꯒꯨꯝꯕ ꯍꯥꯏꯔꯒꯦ ꯑꯩꯒꯤ ꯏꯈꯨꯠꯇ ꯃꯅꯤꯌꯥꯏ ꯑꯣꯏꯕ ꯃꯅꯤ ꯑꯗꯨꯃꯛꯁꯨ ꯄꯥꯏꯔꯝꯃꯤ ꯆꯥꯎꯃꯩꯅ ꯃꯅꯤꯌꯥꯏ ꯑꯣꯏꯕꯗꯨꯃꯛ ꯄꯥꯏꯔꯝꯂꯒ ꯑꯩꯈꯣꯏꯅ ꯀꯔꯤꯒꯤ ꯃꯐꯝ ꯑꯁꯤ ꯇꯥꯅ ꯂꯥꯛꯄ ꯍꯧꯅꯔꯤꯕ꯭ꯔꯣ ꯃꯗꯨꯒꯤ ꯃꯇꯤꯛ ꯃꯤꯌꯥꯏꯅ ꯁꯤꯖꯤꯟꯅꯔꯒ ꯃꯤꯠꯅ ꯀꯨꯞꯄꯗ ꯁꯋꯥ ꯎꯆꯦꯛꯁꯤꯡ ꯑꯗꯨ ꯃꯥꯡꯍꯟꯕꯁꯨ ꯉꯝꯕꯅꯤ ꯃꯤꯉꯝꯕꯅ ꯅꯣꯛꯂꯒ ꯆꯥꯎꯃꯩ ꯅꯪ ꯁꯤꯗꯤ ꯑꯉꯥꯡ ꯃꯆꯥꯒ ꯆꯞ ꯍꯦꯛ ꯃꯥꯟꯅꯩꯗ ꯑꯃꯅ ꯇꯣꯉꯥꯟꯕ ꯉꯥꯛꯇꯅꯤ ꯃꯅꯤꯌꯥꯏ ꯑꯣꯏꯕꯗꯣ ꯑꯩꯒꯤ ꯈꯨꯠꯇꯒꯤ
masak mong men man tadraba mira laira khangdaba jiba amakhakna munduna chatkri madudagi kakngaunaduna ayasi lairakibani maniyai oibadu phangnabagi damakta aige taloi singdesu sanjige khankiba nipiyedu thiba lakpada nakhoi khulenaduda gok thengainarubaduni wari asida onthokna sangkri nang shuwari aishu yamna wari potharasi hayeng inung taina ngalaba kanta erenjana sing asige akwayude poithi thiraga singlai mabu kawraga mateng ni thopsi asumna makho ini makto ware hayana krok na khoklaga adum tum thakri ahing yema tamdi phana sangna hausinki pung ahum ga tasilakpa nonglamdagi pungja do yoksilba kalasida songma yedo maki tharo maro on krok na khoi tum paklaba lampaki molaba napi thakada mingambagi mai thongasida karigomba socho launa jar singbagi karigomba samil ama phangli mak makut adam nantuk geng bukanda jau lauba mara thengri mamit pangthor laba kanda lai sang laba saura bam khakna maki mai thungado hangkal handa lek na suktra tawram libadu ori hanning saluba matamda wang saurba musin mu singla yama khakoi numit ki mangal thok taban amambalak asida musin munadamang uribani khangpre khangi mingambado karino tawriba sibu haidene laukali sauma yadudi tharo maru ongai tumi maki akoibda singlai gi yana phamboi lepoi tawrgi yengi marak sida makhoi miyamgi tungadomdi nong sab singlai do ahob khonji lamaga kan laung masa kam maya maibu kan pa silakdam mingamasu khange singlai singni haibado nong sab singlai law khongna pa silakpada khangpre khangna hawgalai sauma yadusu makti masado thak thang na kina thupchilaga lei mingambadu ta singa kiri singlai manak mangna naksilaga ujaba singa sina ahan oibanina nong saba singlai dona taibang mirol da asumna hairaklam nakhoi kari lamlendagino mafumasi kaidau balakno hebadau kaubru ma ki singkhong sida maram laitana sangba yadi haibasina khoi khangdabra matam koinadagi mamangdagi kauru singkhong sida amai batalain mahakna miyoi kana sangba yadana magidamakta athing basu thamkrabani nakhoi na masi khangda khai mafumasi tamna sangakpati na sana mangkhong na thong thisaba lakpanatra nakhoi halagedo asi hairaga maya judigi maibul adu kamgada bagi ngarang kalaglam minga mana makul ani lonraga amuk tangai bi kho hai lai woira ba singai singo ai khoi lakshari maramadu han hai jaki ai khoi momok tadik lalaba ka da nga piu tolaba ka da kandi nanai singni nong saba singlai adna nakhoi taibang miyoi ba se thajaba yaba amatenati nakhoi na sagi khakta khanna mateng ni thokpa loiraga ai khoi bu karisu laitana mamal laitana khanba miyoi ngaktre nakhoi amaiba tolen dusu magi khunet samangni aisi ai thawai hak sang plak yaun mak aina thajab adubu amuk hanna amaiba tolen do aina thajakhroi ai khoi singlai singa sibu karisu laitana mahang khut tharaga tamthina phutharakhibani mangondagi hauna taibang miyoi ba kauba amata aina thajaba ngamdri nakhoi na kari haingba kari haigedaba ai taba pamdri hankro nakhoi hankro nong saba singlai ni lauri tasingna hairabada amai wa tolenbo makhoi singlai miyam changna themna bagi damakta thatna bagi damakta makhoi miyam na hotnarubani amai wa tolena khoi thang adu lawba satpagi maigaida adu tolena makhoi masak yangda kai tamthina putharakpeda nong saba singlai si waruraga leirambani mitna kopad nong saba singlai maya dudigi maibul rang kamlai ming amasu panthaw tawda fallong song thawi maibul du masada theng hawri ming amana amuk tangai bi kho nong saba singlai ai khoina lak liba si hingsa ko da leiba sawa usik hek panbaga kari nang hawji ki kari haiba hingsa ko da leiba sawa usik nasin thesinagar nasagi hingnabagi pambai thirakpa tatna yomlaba minambana laiteng oiraba taibang miyoibana khoini kari hingsa kolgi sawa usik madubu nangna khangbra mingambana amukta tap thabi khonong sawa singa amukta tap thabi kho ai khoini lak libasi madugi hingsa kolda lairiba sekpi manbi sawa usik adu hatpada singlaina khoi miyamna tengbang biyo hayon ni saba lakni taibang miyoiba ai khoigi yeknaba
ꯃꯈꯣꯏꯅ ꯑꯣꯏꯔꯗꯨꯅ ꯃꯤꯑꯣꯏ ꯀꯌꯥ ꯃꯈꯣꯏꯅ ꯂꯧꯗꯨꯅ ꯆꯥꯕ ꯍꯧꯔꯔꯤ ꯃꯁꯤꯕꯨ ꯇꯨꯝꯅ ꯃꯥꯡꯍꯟꯕꯗ ꯁꯤꯡꯂꯥꯏ ꯅꯈꯣꯏꯅ ꯃꯇꯦꯡ ꯄꯥꯡꯕꯤꯌꯨ ꯍꯥꯏꯖꯕ ꯂꯥꯛꯄꯅꯤ ꯅꯣꯡꯁꯥꯕ ꯁꯤꯡꯂꯥꯏꯅ ꯀꯔꯤ ꯌꯦꯛꯅꯕꯒꯤ ꯌꯦꯛꯅꯕ ꯅꯈꯣꯏ ꯌꯦꯛꯅꯕꯒꯤ ꯌꯦꯛꯅꯕꯗꯤ ꯃꯔꯨꯞ ꯑꯣꯏꯒꯗꯕꯅꯤ ꯇꯁꯦꯡꯅ ꯅꯍꯥꯛꯅ ꯍꯥꯏꯔꯤꯕ ꯅꯋꯥꯍꯣꯏ ꯈꯨꯟꯐꯝ ꯑꯁꯤꯅ ꯆꯨꯝꯕ ꯇꯥꯔꯝꯂꯕꯗꯤ ꯅꯈꯣꯏꯒꯤ ꯃꯇꯦꯡ ꯁꯣꯏꯗꯅ ꯄꯥꯡꯒꯅꯤ ꯑꯩꯈꯣꯏꯒꯤꯁꯨ ꯆꯥꯎꯅ ꯌꯦꯛꯅꯕ ꯑꯃ ꯑꯣꯏꯔꯤꯕ ꯁꯤꯠꯄꯤ ꯃꯥꯟꯕꯤ ꯃꯩꯒꯥꯝꯕꯤ ꯁꯋꯥ ꯎꯆꯦꯛ ꯅꯈꯣꯏꯒꯤ ꯃꯇꯦꯡ ꯅꯤꯗ꯭ꯔꯕꯁꯨ ꯑꯩꯈꯣꯏꯅ ꯅꯣꯡꯃ ꯅꯠꯇ꯭ꯔꯒ ꯅꯣꯡꯃꯗꯤ ꯃꯈꯣꯏꯕꯨ ꯇꯨꯝꯅ ꯍꯥꯠꯇꯣꯛꯄ ꯍꯥꯏꯕꯁꯤ ꯑꯩꯈꯣꯏꯒꯤ ꯂꯦꯡꯗ꯭ꯔꯕ ꯄꯥꯟꯗꯝꯅꯤ ꯍꯥꯏꯌꯨ ꯀꯔꯝ ꯇꯧꯅ ꯇꯥꯏꯕꯪ ꯃꯤꯑꯣꯏꯕꯗ ꯁꯤꯠꯄꯤ ꯃꯥꯟꯕꯤ ꯁꯋꯥ ꯎꯆꯦꯛꯁꯤꯡ ꯑꯗꯨꯅ ꯂꯥꯟꯗꯥꯕ ꯃꯔꯤꯛ ꯆꯨꯝꯅ ꯑꯩꯈꯣꯏꯅ ꯇꯝꯃꯨ ꯃꯤꯉꯝꯕꯅ ꯃꯈꯣꯏꯅ ꯂꯩꯔꯤꯕ ꯈꯨꯜꯂꯦꯟ ꯑꯗꯨꯗ ꯊꯣꯛꯈꯤꯕ ꯑꯃꯗꯤ ꯍꯤꯡꯁꯥꯀꯣꯜꯗ ꯆꯪꯗꯨꯅ ꯃꯈꯣꯏꯅ ꯂꯥꯟꯗꯥꯒꯤ ꯍꯥꯏꯗꯅ ꯍꯣꯠꯅꯔꯨꯕ ꯂꯣꯛꯆꯞꯇ ꯊꯦꯡꯅꯕ ꯆꯩꯁꯨ ꯄꯥꯏꯕ ꯑꯍꯜ ꯑꯗꯨꯅ ꯇꯥꯛꯄꯤꯔꯛꯄꯗꯣ ꯂꯣꯏꯅꯃꯛ ꯃꯌꯦꯛ ꯁꯦꯡꯅ ꯇꯝꯂꯤ ꯃꯗꯨ ꯇꯥꯔꯨꯕꯗ ꯅꯣꯡꯁꯥꯕ ꯁꯤꯡꯂꯥꯏ ꯑꯁꯥꯎꯕ ꯄꯨꯝꯅꯃꯛꯇꯣ ꯖꯔ ꯖꯔ ꯍꯥꯏꯗꯨꯅ ꯏꯪꯊꯔꯒ ꯁꯣꯔ ꯁꯥꯡꯅ ꯍꯣꯟ ꯑꯁꯨꯝꯅ ꯍꯥꯏꯔꯛꯂꯝꯃꯤ ꯀꯔꯤ ꯂꯣꯛꯆꯞꯇ ꯅꯈꯣꯏꯕꯨ ꯄꯨꯁꯤꯟꯕꯤꯕ ꯆꯩꯁꯨ ꯄꯥꯏꯕ ꯃꯁꯝ ꯃꯈꯣꯏ ꯄꯣꯛꯅ ꯄꯨꯡꯉꯧ ꯉꯧꯕ ꯐꯤꯉꯧ ꯁꯦꯠꯄ ꯑꯍꯜ ꯍꯥꯏꯕ ꯑꯗꯨꯗꯤ ꯏꯕꯨꯙꯧ ꯀꯧꯕ꯭ꯔꯨ ꯃꯍꯥꯛꯅ ꯂꯪꯑꯣ ꯂꯪꯗꯥꯏ ꯂꯧꯔꯒ ꯅꯈꯣꯏ ꯃꯍꯥꯛꯅ ꯂꯝꯖꯤꯡ ꯂꯝꯇꯥꯛꯄꯤꯔꯛꯄꯅꯤꯗꯅ ꯍꯦ ꯏꯕꯨꯙꯧ ꯀꯧꯕ꯭ꯔꯨ ꯃꯁꯤ ꯄꯨꯝꯅꯃꯛꯁꯤꯕꯨ ꯆꯨꯝꯂꯤꯕ꯭ꯔꯥ ꯅꯅꯥꯏ ꯑꯩꯈꯣꯏꯗ ꯏꯕꯨꯙꯧ ꯅꯍꯥꯛꯅ ꯁꯥꯟꯅꯕꯤꯔꯤꯕ ꯀꯨꯝꯍꯩ ꯑꯁꯤꯕꯨ ꯀꯔꯝ ꯊꯣꯛꯂꯒꯕ ꯈꯪꯂꯦ ꯍꯧꯖꯤꯛꯇꯤ ꯅꯣꯡꯁꯥꯕ ꯁꯤꯡꯂꯥꯏꯅ ꯏꯕꯨꯙꯧ ꯀꯧꯕ꯭ꯔꯨꯅ ꯃꯈꯣꯏꯁꯤꯡ ꯑꯁꯤꯕꯨ ꯑꯃꯠꯇ ꯑꯣꯏꯅ ꯄꯨꯟꯁꯤꯜꯍꯜꯂꯒ ꯁꯤꯛꯄꯤ ꯃꯥꯟꯕꯤ ꯁꯋꯥ ꯎꯆꯦꯛ ꯑꯗꯨꯕꯨ ꯄꯨꯂꯞ ꯑꯣꯏꯅ ꯇꯨꯝ ꯇꯛꯍꯟꯕ ꯃꯁꯤ ꯄꯥꯝꯃꯤ ꯍꯥꯏꯕ ꯈꯪꯕꯗꯒꯤ ꯅꯣꯡꯁꯥꯕ ꯁꯤꯡꯂꯥꯏꯅꯁꯨ ꯃꯤꯡ ꯑꯃꯒꯤ ꯃꯇꯦꯡ ꯄꯥꯡꯕ ꯍꯥꯏꯕꯗꯨ ꯌꯥꯔꯝꯃꯤ ꯃꯤꯡ ꯑꯃ ꯃꯈꯣꯏ ꯄꯨꯂꯞ ꯄꯨꯟꯅ ꯂꯥꯂꯣꯡ ꯀꯌꯥꯁꯨ ꯈꯨꯗꯛ ꯑꯁꯤꯗ ꯁꯤꯜꯂꯥꯡꯂꯝꯃꯤ ꯀꯔꯝ ꯇꯧꯅ ꯃꯥꯡꯍꯟꯁꯤꯒꯤ ꯀꯔꯤ ꯄꯥꯝꯕꯩ ꯁꯤꯖꯤꯟꯅꯔꯒ ꯃꯈꯣꯏ ꯁꯤꯛꯄꯤ ꯃꯥꯟꯕꯤ ꯁꯋꯥ ꯎꯆꯦꯛꯁꯤꯡ ꯑꯁꯤꯕꯨ ꯃꯥꯏꯊꯤꯕ ꯄꯤꯒꯗꯕ ꯑꯗꯨꯕꯨ ꯌꯥꯝꯅ ꯂꯨꯔꯕꯗꯤ ꯋꯥꯡ ꯆꯥꯎꯔꯕ ꯍꯤꯡꯆꯥꯕꯁꯤꯡ ꯑꯁꯤꯕు ꯀꯔꯝꯅ ꯅꯝꯊꯗꯨꯅ ꯃꯈꯣꯏ ꯇꯨꯡꯑꯣꯏꯅꯔꯝꯂꯒ ꯁꯤꯛꯄꯤ ꯃꯥꯟꯕꯤ ꯁꯋꯥ ꯎꯆꯦꯛꯁꯤꯡ ꯑꯁꯤ ꯂꯥꯟꯗꯥꯒꯗꯕꯅꯣ ꯍꯥꯏꯕꯗꯣ ꯅꯣꯡꯁꯥꯕ ꯁꯤꯡꯂꯥꯏ ꯑꯃꯗꯤ ꯃꯤꯉꯝꯕ ꯃꯈꯣꯏ ꯃꯊꯪ ꯃꯊꯪ ꯄꯣꯔꯝ ꯀꯌꯥ ꯁꯤꯜꯂꯥꯡꯂꯝꯃꯤ ꯃꯤꯉꯝꯕꯅ ꯁꯤꯡꯂꯥꯏꯁꯤꯡꯒꯤ ꯂꯨꯆꯤꯡ ꯄꯨꯔꯦꯜ ꯑꯣꯏꯕ ꯅꯍꯥꯛꯁꯨ ꯇꯥꯕꯤꯌꯨ ꯑꯩꯅ ꯁꯨꯝ ꯈꯟꯖꯕꯗ ꯁꯤꯛꯄꯤ ꯃꯥꯟꯕꯤ ꯁꯋꯥ ꯎꯆꯦꯛꯁꯤꯡ ꯑꯗꯣ ꯑꯩꯈꯣꯏ ꯄꯨꯂꯞ ꯁꯣꯡꯒꯨꯞ ꯑꯣꯏꯅ ꯆꯪꯁꯤꯜꯂꯒ ꯂꯥꯟꯗꯥꯕ ꯃꯁꯤꯅ ꯑꯃꯠꯇ ꯑꯣꯏꯔꯒꯅꯤ ꯍꯥꯏꯅ ꯈꯜꯂꯤ ꯑꯗꯨꯕꯨ ꯃꯔꯛ ꯑꯁꯤꯗ ꯍꯤꯡꯆꯥꯕꯁꯤꯡ ꯑꯁꯤꯕꯨ ꯏꯊꯤꯡꯕꯒꯨꯝ ꯄꯟꯊꯤꯡꯕꯒꯨꯝ ꯊꯤꯡꯖꯤꯟꯗꯨꯅ ꯐꯥꯖꯤꯟꯗꯨꯅ ꯊꯝꯒꯗꯧꯔꯤꯕꯒꯤ ꯄꯣꯔꯝ ꯄꯨꯝꯅꯃꯛꯁꯤꯅ ꯃꯤꯉꯝꯕ ꯑꯩꯅ ꯄꯥꯡꯂꯒꯦ ꯑꯩ ꯃꯗꯨ ꯐꯥꯎꯕꯗꯤ ꯉꯝꯒꯅꯤ ꯍꯥꯏꯅ ꯏꯁꯥꯅ ꯊꯥꯖꯕ ꯂꯩ ꯅꯣꯡꯁꯥꯕ ꯁꯤꯡꯂꯥꯏꯅ ꯀꯔꯤ ꯅꯪꯒꯨꯝꯕ ꯀꯔꯤꯁꯨ ꯂꯩꯇ꯭ꯔꯕ ꯃꯤꯆꯝ ꯂꯩꯔꯨꯡ ꯇꯦꯟ ꯑꯆꯝꯕ ꯑꯃꯈꯛ ꯄꯥꯏꯕ ꯅꯪꯅꯁꯨ ꯋꯥꯡ ꯆꯥꯎꯔꯕ ꯆꯤꯡꯖꯥꯎꯃꯨꯛ ꯆꯥꯎꯕ ꯍꯤꯡꯆꯥꯕꯁꯤꯡ ꯑꯗꯨꯕꯨ ꯅꯍꯥꯛꯅ ꯉꯥꯛ ꯁꯦꯟꯒꯅꯤ ꯆꯪꯍꯜꯂꯛꯂꯣꯏ ꯍꯥꯏꯕ ꯃꯗꯨꯕꯨ ꯆꯨꯝꯂꯤꯕ꯭ꯔꯅꯤ ꯅꯪꯒꯤ ꯅꯑꯣꯡ ꯅꯇꯧ ꯑꯗꯨꯒ ꯍꯥꯏꯔꯨꯔꯕꯗꯤ ꯑꯩꯗꯤ ꯊꯥꯖꯗꯦ ꯅꯤꯄꯥ ꯃꯥꯟꯖꯗꯕ ꯅꯄꯥꯡꯒꯜ ꯏꯁꯣꯟ ꯁꯣꯟꯕ ꯅꯑꯣꯡ ꯅꯇꯧ ꯑꯗꯨꯅ ꯀꯔꯝꯅ ꯋꯥꯡ ꯆꯥꯎꯔꯕ ꯍꯤꯡꯆꯥꯕꯁꯤꯡ ꯑꯗꯨꯕు ꯃꯤꯀꯨꯞ ꯑꯃꯠꯇ ꯐꯥꯎꯕ ꯄꯟꯊꯍꯟꯕ ꯉꯝꯒꯗꯧꯔꯤꯕ ꯑꯁꯦꯡꯕ ꯑꯆꯨꯝꯕ ꯑꯗꯨꯗ ꯈꯛ ꯍꯥꯏ ꯐꯥꯒꯤ ꯅꯠꯇꯦ ꯆꯪꯒꯗꯧꯔꯤꯕ ꯂꯥꯂꯣꯡ ꯑꯁꯤ ꯄꯨꯟꯁꯤꯒꯤ ꯑꯣꯏꯅ ꯇꯥꯏꯕꯪ ꯃꯤꯑꯣꯏꯕ ꯅꯈꯣꯏ ꯄꯨꯡꯇꯨꯝ ꯇꯨꯝ ꯄꯨꯡꯇꯥꯛ ꯇꯛꯅ ꯃꯥꯡꯒꯗꯕꯒꯤ ꯁꯤꯡꯂꯥꯏ ꯑꯩꯈꯣꯏꯅ ꯀꯟꯕꯤꯒꯗꯕꯅꯤ ꯍꯥꯏꯕꯁꯤ ꯀꯩꯗꯧꯅꯨꯡꯗ ꯀꯥꯎ ꯃꯤꯉꯝꯕꯅ ꯑꯩꯕꯨ ꯊꯥꯖꯕꯤꯌꯨ ꯑꯩꯅ ꯁꯣꯏꯗꯅꯃꯛꯀꯤ ꯋꯥꯡ ꯆꯥꯎꯔꯕ ꯍꯤꯡꯆꯥꯕꯁꯤꯡ ꯑꯗꯨꯕꯨ ꯑꯩꯅ ꯉꯥꯛ ꯁꯦꯟꯗꯨꯅ ꯐꯥꯖꯤꯟ ꯄꯨꯟꯁꯤꯟꯗꯨꯅ ꯏꯊꯤꯡꯕꯒꯨꯝ ꯄꯟꯊꯤꯡꯕꯒꯨꯝ ꯊꯠꯇꯨꯅ ꯊꯝꯒꯅꯤ ꯃꯁꯤꯃꯗꯤ ꯂꯦꯡꯗ꯭ꯔꯕ ꯑꯩ ꯁꯔꯤ ꯋꯥꯁꯛꯅꯤ ꯀꯔꯤꯒꯨꯝꯕ ꯑꯩꯅ ꯍꯥꯏꯔꯤꯕꯁꯤꯅ ꯉꯝꯗꯕ ꯊꯣꯛꯂꯕꯗꯤ ꯃꯄꯨ ꯃꯍꯥꯛꯅ ꯀꯨꯕꯤꯗꯨꯅ ꯍꯟꯗꯛꯀꯤ ꯂꯥꯟꯐꯝ ꯑꯁꯤꯗ ꯑꯩ ꯊꯋꯥꯏ ꯊꯥꯖꯈꯤꯕꯁꯨ ꯑꯣꯏꯖꯈꯤ ꯑꯁꯨꯝꯅ ꯃꯤꯡ ꯑꯃ ꯃꯍꯥꯛꯅ ꯁꯤꯡꯂꯥꯏ ꯃꯌꯥꯝꯒꯤ ꯂꯨꯆꯤꯡ ꯄꯨꯔꯦꯜ ꯑꯣꯏꯔꯤꯕ ꯅꯣꯡꯁꯥꯕ ꯁꯤꯡꯂꯥꯏꯒꯤ ꯃꯃꯥꯡꯗ ꯋꯥꯁꯛꯂꯝꯃꯤ ꯍꯧꯖꯤꯛꯇꯤ ꯃꯈꯣꯏ ꯑꯃꯠꯇ ꯑꯣꯏꯅ ꯌꯥꯅꯔꯤ ꯂꯥꯂꯣꯡ ꯄꯣꯔꯝꯁꯤꯡ ꯂꯣꯏꯅꯃꯛ ꯌꯥꯠꯅꯔꯕ ꯃꯇꯨꯡꯗ ꯍꯌꯦꯡ ꯏꯅꯨꯡ ꯇꯩꯅ ꯉꯥꯜꯂꯕ ꯀꯥꯟꯗ ꯁꯣꯔꯒꯤ ꯄꯨꯡꯐꯝ ꯌꯦꯡꯅ ꯈꯣꯡꯆꯠ ꯑꯁꯤ ꯈꯣꯡꯁꯥꯜ ꯑꯁꯤ ꯍꯥꯏꯗꯨꯅ ꯃꯈꯣꯏ ꯌꯥꯅꯔꯝꯃꯤ ꯅꯥꯀꯜ ꯑꯁꯣꯝꯅ ꯑꯃꯨꯛ ꯀꯝꯗꯧꯔꯤ ꯁꯅꯥꯈꯣꯜꯗꯒꯤ ꯃꯈꯣꯏ ꯈꯣꯡꯅꯤꯡꯂꯛꯈꯤꯕ ꯇꯥꯝꯌꯥꯊꯦꯜ ꯈꯨꯜ ꯑꯃꯥꯏꯕ ꯇꯣꯂꯦꯅ ꯂꯩꯔꯤꯕ ꯃꯥꯏꯀꯩ ꯑꯗꯣꯝꯗ ꯈꯣꯡꯅꯤꯡꯂꯛꯈꯤꯕ ꯃꯤꯐꯠꯇ ꯄꯥꯔꯤꯒꯤ ꯊꯋꯥꯏ ꯃꯤꯔꯦꯜ ꯑꯃꯅꯤ ꯃꯍꯥꯛꯀꯤ ꯇꯨꯡ ꯏꯟꯅꯔꯛꯂꯤꯕ ꯁꯤꯈ꯭ꯔꯕ ꯐꯠꯇ꯭ꯔꯕ ꯊꯋꯥꯏ ꯃꯤꯔꯦꯜ ꯁꯔꯣꯏ ꯉꯔꯣꯏ ꯃꯌꯥꯝ ꯑꯗꯨꯒ ꯂꯣꯏꯅꯅ ꯂꯥꯛꯄꯅ ꯍꯧꯖꯤꯛꯇꯤ ꯇꯥꯝꯌꯥꯊꯦꯜ ꯈꯨꯜ ꯌꯧꯁꯤꯜꯂꯛꯀꯗꯕ ꯀꯨꯏꯔꯛꯇ꯭ꯔꯤ ꯃꯈꯣꯏ ꯂꯝꯂꯛꯇ ꯄꯜꯂꯒ ꯂꯩꯔꯤꯕꯅꯤ
ꯃꯤꯡ ꯑꯃꯅ ꯃꯍꯥꯛꯀꯤ ꯃꯅꯥꯏ ꯃꯁꯦꯜꯁꯤꯡ ꯑꯗꯨꯗ ꯑꯁꯨꯝꯅ ꯍꯥꯏꯔꯝꯃꯤ, ꯑꯩꯒꯤ ꯏꯅꯥ ꯏꯁꯦꯜ ꯄꯨꯝꯅꯃꯛ ꯇꯥꯕꯤꯌꯨ, ꯇꯝꯌꯥꯊꯦꯜ ꯈꯨꯜ ꯍꯦꯛ ꯌꯧꯕꯒ ꯑꯃꯥꯏꯕ ꯇꯣꯂꯦꯟꯗꯤ ꯑꯩꯒ ꯂꯝꯕꯥꯅꯒꯅꯤ꯫ ꯅꯈꯣꯏ ꯃꯤꯌꯥꯝꯅ ꯑꯃꯠꯇ ꯑꯣꯏꯅ ꯃꯤꯅꯨꯡꯁꯤ ꯑꯃꯠꯇ ꯂꯩꯇꯅ ꯈꯨꯜ ꯑꯗꯨꯗ ꯂꯩꯔꯝ ꯄꯥꯜꯂꯝꯂꯤꯕ ꯇꯥꯏꯕꯪ ꯃꯤꯑꯣꯏꯕ ꯄꯨꯝꯅꯃꯛ ꯃꯤꯠꯅ ꯀꯨꯞꯄꯗ ꯁꯅꯥꯈꯨꯜꯗ ꯅꯩ ꯑꯣꯠꯇꯨꯅ ꯍꯥꯠꯈꯤꯕꯒꯨꯝ ꯍꯥꯠꯀꯗꯕꯅꯤ꯫ ꯃꯈꯣꯏꯒꯤ ꯇꯝꯌꯥꯊꯦꯜ ꯈꯨꯜ ꯑꯗꯨꯃꯁꯨ ꯑꯩꯒꯤ ꯈꯨꯕꯥꯡ ꯌꯥꯏꯗ ꯂꯩꯍꯜꯂꯒ ꯃꯇꯝ ꯆꯨꯞꯄꯗ ꯑꯩꯅ ꯄꯥꯏꯁꯤꯟꯗꯨꯅ ꯑꯩꯅ ꯄꯥꯜꯍꯟꯒꯅꯤ꯫ ꯀꯅꯥꯒꯤ ꯌꯥꯏ ꯇꯝꯕ ꯑꯩꯒꯤ ꯃꯥꯡꯗ ꯂꯦꯞꯄ ꯉꯝꯕ꯭ꯔꯥ ꯍꯥꯏꯕꯗꯨ ꯌꯦꯡꯕ ꯇꯥꯔꯦꯗꯅ꯫ ꯑꯃꯥꯏꯕ ꯇꯣꯂꯦꯟꯁꯨ ꯃꯉꯛ ꯀꯛꯂꯒ ꯑꯩꯅ ꯍꯥꯠꯀꯅꯤ꯫ ꯑꯗꯨꯒ ꯌꯥꯏ ꯇꯝꯕ ꯃꯍꯥꯛꯄꯨꯁꯨ ꯃꯇꯝ ꯆꯨꯞꯄꯒꯤ ꯑꯣꯏꯅ ꯅꯨꯃꯤꯠ ꯊꯥꯅ ꯂꯩꯔꯤ ꯃꯈꯩ ꯑꯣꯏꯅ ꯌꯥꯏ ꯇꯝꯕ ꯃꯍꯥꯛꯁꯨ ꯌꯀꯥꯏꯔꯛꯄ ꯉꯝꯗꯅꯕꯒꯤꯗꯃꯛꯇ ꯑꯩꯅ ꯂꯣꯏꯁꯤꯜꯂꯒꯅꯤ꯫ ꯂꯥꯛꯂꯣ ꯆꯠꯂꯁꯤ ꯅꯨꯡꯁꯤꯠꯀꯤ ꯃꯃꯥꯡ ꯊꯥꯅ ꯑꯩꯈꯣꯏ ꯇꯝꯌꯥꯊꯦꯜ ꯈꯨꯜ ꯃꯥꯏꯀꯩ ꯄꯥꯡꯂꯁꯤ, ꯇꯣꯂꯦꯟꯕꯨ ꯍꯥꯠꯂꯨꯔꯁꯤ꯫ ꯑꯁꯤ ꯍꯥꯏꯅ ꯃꯈꯣꯏ ꯄꯨꯂꯞꯅ ꯅꯨꯡꯁꯤꯠꯀꯤ ꯃꯃꯥꯡ ꯊꯥꯅ ꯄꯥꯏꯔꯒ ꯅꯥꯀꯜ ꯑꯁꯣꯝꯗꯅ ꯅꯣꯡ ꯃꯄꯨꯡ ꯐꯥꯅ ꯉꯥꯜꯂꯛꯂꯤ꯫ ꯑꯃꯥꯏꯕ ꯇꯣꯂꯦꯟꯗꯨ ꯃꯃꯪ ꯃꯍꯥ ꯏꯅꯨꯡ ꯅꯨꯡꯉꯥꯏꯔꯝꯗꯤ ꯃꯤꯐꯠꯇ ꯄꯥꯔꯤꯒꯤ ꯊꯋꯥꯏ ꯃꯤꯔꯦꯜꯒ ꯃꯍꯥꯛꯀ ꯁꯥꯃꯨ ꯃꯌꯨꯡ ꯌꯥꯏ ꯍꯥꯏꯗꯨꯅ ꯇꯧꯔꯝꯃꯤ꯫ ꯋꯥꯔꯤ ꯄꯨꯝꯕꯗꯣ ꯃꯆꯥꯅꯤꯄꯥ ꯂꯥꯏꯉꯝꯗꯁꯨ ꯂꯤ, ꯂꯨꯁꯤꯗꯁꯨ ꯂꯤ, ꯃꯆꯥꯅꯤꯄꯥ ꯃꯅꯤꯗꯁꯨ ꯂꯤꯔꯝꯃꯤ꯫ ꯑꯗꯨꯕꯨ ꯃꯀꯨ ꯃꯪꯅꯤ ꯀꯔꯤꯁꯨ ꯈꯜꯂꯨꯅꯨ ꯍꯦꯟꯅ ꯍꯥꯏꯕ ꯅꯠꯇꯅ ꯀꯔꯤꯁꯨ ꯑꯍꯦꯟꯕ ꯑꯊꯣꯏ ꯋꯥ ꯑꯃꯠꯇ ꯍꯥꯏꯔꯝꯗꯦ꯫ ꯑꯃꯥꯏꯕ ꯇꯣꯂꯦꯟ ꯃꯃꯣꯟ ꯑꯁꯤꯅꯗꯤ ꯌꯥꯖꯅꯤꯡꯗ꯭ꯔꯤ ꯃꯊꯟꯇ ꯋꯥꯈꯜ ꯈꯜꯂꯤ꯫ ꯃꯍꯥꯛ ꯊꯣꯡꯒꯥꯜ ꯑꯗꯨꯝꯗ ꯊꯣꯔꯛꯅ ꯑꯩꯕꯨ ꯄꯨꯝꯅꯃꯛꯁꯤ ꯊꯣꯛꯇꯅꯕꯒꯤꯗꯃꯛꯇ ꯑꯩ ꯏꯁꯥꯅ ꯈꯪꯅ ꯇꯝꯌꯥꯊꯦꯜ ꯈꯨꯜ ꯑꯁꯤ ꯊꯥꯗꯣꯛꯂꯝꯂꯒ ꯅꯨꯃꯤꯠ ꯈꯔꯅꯤꯒꯤ ꯑꯣꯏꯅ ꯑꯇꯣꯞꯄ ꯃꯐꯝ ꯑꯃꯗ ꯂꯩꯔꯨꯕꯅ ꯐꯒꯗ꯭ꯔꯥ? ꯑꯩꯅ ꯂꯩꯔꯨꯕ ꯃꯐꯝ ꯑꯗꯨꯗꯅꯤ ꯃꯈꯣꯏꯅ ꯂꯥꯛꯂꯒ ꯁꯨꯔꯨ ꯅꯩꯔꯛꯀꯗꯧꯔꯤꯕꯁꯤ꯫ ꯈꯪꯗ꯭ꯔꯦꯗ, ꯃꯤꯐꯠꯇ ꯄꯥꯔꯤꯒꯤ ꯊꯋꯥꯏ ꯃꯤꯔꯦꯜ ꯑꯗꯨꯁꯨ ꯑꯆꯝꯕ ꯊꯋꯥꯏ ꯃꯤꯔꯦꯜ ꯑꯃꯗꯤ ꯅꯠꯇꯦ꯫ ꯃꯃꯥꯡꯒꯤ ꯃꯇꯝꯗ ꯑꯩꯅ ꯀꯌꯥꯔꯛ ꯂꯝꯕꯥꯅꯈ꯭ꯔꯕꯁꯨ, ꯑꯩꯅ ꯇꯔꯥꯏꯅ ꯃꯥꯏꯊꯤꯕ ꯄꯤꯕ ꯉꯝꯂꯕꯁꯨ ꯃꯈꯣꯏꯗꯤ ꯐꯠꯇꯕ ꯊꯋꯥꯏ ꯃꯤꯔꯦꯜ, ꯃꯇꯤꯛ ꯌꯥꯏꯕꯤ, ꯅꯣꯡꯃ ꯅꯣꯡꯃꯒꯤ ꯍꯦꯟꯅ ꯀꯟꯈꯠꯂꯛꯀꯗꯕ ꯈꯛꯇꯅꯤ꯫ ꯍꯟꯗꯛ ꯂꯥꯛꯈꯤꯁꯅꯨ ꯑꯩꯁꯨ ꯑꯉꯝꯕ ꯄꯥꯡꯒꯜ ꯄꯨꯊꯣꯛꯂꯒ ꯃꯇꯝ ꯄꯨꯝꯅꯃꯛꯀꯤ ꯑꯣꯏꯅ ꯃꯤꯑꯣꯏꯕ ꯍꯥꯏꯕ ꯀꯥꯡꯂꯨꯞ ꯑꯁꯤꯗ ꯌꯦꯜꯂꯛꯇꯅꯕꯒꯤꯗꯃꯛꯇ ꯑꯩꯅ ꯃꯐꯝ ꯑꯃ ꯈꯪꯅ ꯊꯋꯥꯏ ꯃꯤꯔꯦꯜ ꯐꯠꯇꯕꯁꯤꯡ ꯑꯗꯣ ꯄꯨꯂꯞ ꯆꯣꯡꯂꯨꯞ ꯑꯣꯏꯅ ꯂꯣꯏꯁꯤꯜꯂꯒꯗꯕꯅꯤ꯫ ꯑꯁꯨꯝꯅ ꯑꯃꯥꯏꯕ ꯇꯣꯂꯦꯟ ꯋꯥꯈꯜ ꯃꯣꯟ ꯈꯟꯅ ꯊꯣꯡꯒꯥꯜ ꯑꯗꯨꯝꯗ ꯊꯣꯛꯂꯛꯂꯤꯉꯩ ꯃꯈꯣꯏꯒꯤ ꯂꯝꯕꯤ ꯂꯝꯖꯥꯎ ꯑꯁꯤꯒꯤ ꯅꯥꯀꯜ ꯋꯥꯏꯗ ꯀꯅꯥꯒꯨꯝꯕ ꯑꯃꯈꯛ ꯂꯨꯝꯃꯒ ꯌꯦꯡꯂꯝꯂꯒ ꯍꯨꯠ ꯂꯥꯎꯅ ꯂꯩꯁꯤꯟꯈꯤꯕꯗꯣ ꯇꯣꯂꯦꯟ ꯎꯍꯧꯏ꯫ ꯁ꯭ꯋꯥꯏ ꯂꯥꯎꯏ, ꯍꯩꯁ, ꯑꯌꯨꯛ ꯌꯦꯟꯗ ꯑꯉꯟꯕꯁꯤꯗ ꯍꯧꯖꯤꯛꯀꯤꯗꯨꯕꯨ ꯀꯅꯥꯅꯣ? ꯑꯩꯈꯣꯏꯒꯤ ꯊꯣꯡꯒꯥꯜ ꯑꯁꯤꯒꯤ ꯊꯪꯅꯕ ꯏꯪꯈꯣꯜ ꯂꯩꯔꯤꯕꯁꯤꯗ ꯑꯃꯥꯏꯗꯨ ꯁꯦꯄꯔꯦꯅꯤꯅ ꯌꯦꯡꯂꯝꯂꯒ ꯍꯨꯠ ꯂꯩꯁꯤꯟꯈꯤꯕꯗꯨꯕꯨ? ꯇꯁꯦꯡꯅ ꯍꯥꯏꯔꯕꯗ ꯇꯣꯂꯦꯟ ꯑꯁꯤꯕꯨ ꯀꯣꯏꯁꯦꯟ ꯁꯦꯟꯅꯕꯒꯤ ꯃꯑꯣꯡ ꯍꯧꯖꯤꯛ ꯇꯧꯈ꯭ꯔꯤꯕꯗꯣ ꯇꯣꯂꯦꯟꯅ ꯂꯩꯗꯨꯅ ꯌꯦꯡꯉꯤ, ꯑꯗꯨꯕꯨ ꯑꯁꯦꯡꯕ ꯁꯛꯐꯝ ꯑꯗꯨꯗꯤ ꯎꯕ ꯐꯪꯗꯦ꯫ ꯈꯪꯒꯅꯤ, ꯅꯪꯅ ꯑꯗꯨꯝꯅ ꯌꯦꯡꯕ ꯌꯥꯕ꯭ꯔꯥ? ꯃꯤ ꯑꯣꯏꯔꯔꯣꯏ, ꯈꯣꯌꯨꯝ ꯂꯥꯏ ꯐꯠꯇꯕ ꯁꯣꯏꯗꯅ ꯑꯣꯏꯒꯅꯤ꯫ ꯍꯨꯠ ꯂꯩꯔꯒ ꯌꯥꯔꯣꯏ ꯈꯪꯗꯅ ꯇꯣꯂꯦꯟ ꯃꯁꯤꯜ ꯑꯗꯨꯗ ꯂꯩꯋꯥ ꯑꯃꯈꯛ ꯀꯥꯝꯂꯒ ꯃꯈꯨꯠ ꯑꯗꯨꯅ ꯃꯥꯡꯗ ꯁꯤꯡꯅꯔꯤꯕ ꯃꯥꯏꯀꯩ ꯑꯗꯨꯝꯅ ꯂꯥꯛꯇꯅ ꯊꯣꯝꯖꯤꯟꯕꯅꯤ, ꯂꯩꯇꯨꯝ ꯊꯣꯝꯖꯤꯟꯕꯒꯨꯝꯅ ꯄꯥꯜꯂꯦ ꯙꯨꯞ ꯍꯥꯏꯗꯅ ꯃꯥꯅꯤ ꯃꯍꯥꯛꯄꯨ ꯂꯨꯝꯗꯨꯅ ꯌꯦꯡꯂꯤꯕꯁꯤ ꯄꯥꯏꯊꯤꯒꯤ ꯑꯃꯠꯇ ꯄꯣꯛꯆꯈꯤꯕ ꯃꯆꯥꯅꯤꯄꯥ ꯑꯗꯨꯅꯤ꯫ ꯃꯊꯛ ꯃꯄꯥꯗꯨꯗ ꯊꯥꯕꯗ ꯍꯤꯡꯒꯣꯜ ꯃꯇꯦꯛ ꯑꯗꯨꯗ ꯑꯉꯥꯡ ꯃꯆꯥ ꯁꯣꯏꯅꯥꯎ ꯑꯗꯨ ꯐ꯭ꯔꯤꯡ ꯃꯈꯣꯡ ꯃꯈꯨꯠꯇꯨ ꯀꯥꯎꯔꯒ ꯂꯩꯔꯦ꯫ ꯑꯃꯥꯏꯕ ꯇꯣꯂꯦꯟꯅ ꯄꯔꯞ ꯆꯪꯁꯤꯜꯂꯦ ꯑꯉꯥꯡ ꯃꯆꯥꯗꯨꯒꯤ ꯃꯃꯥꯡꯗ ꯃꯈ꯭ꯋꯥꯡ ꯃꯤꯠꯂꯒ ꯂꯦꯞꯂꯒ ꯃꯉꯛ ꯄꯩꯇꯛꯅ ꯑꯉꯥꯡ ꯐꯠꯇ꯭ꯔꯕꯗꯨꯗ ꯌꯦꯡꯅ, ꯍꯩ, ꯅꯔꯝ ꯆꯠꯂꯨꯔꯤꯕ ꯀꯔꯤꯒꯤꯅꯣ? ꯅꯪꯕꯨ ꯑꯩꯅ ꯊꯥꯕꯤꯔꯕꯅꯤ ꯅꯃꯥ ꯅꯄꯥꯒꯤꯗꯃꯛ ꯈꯜꯂꯒ꯫ ꯅꯨꯡꯉꯥꯏꯅ ꯄꯨꯟꯁꯤ ꯃꯔꯦꯜꯗ ꯍꯤꯡꯖꯧ꯫ ꯅꯪꯅ ꯑꯩꯒꯤ ꯂꯝꯕꯤꯗ ꯂꯨꯝꯗꯨꯅ ꯌꯦꯡꯗꯨꯅ ꯁꯦꯟꯅꯕꯒꯤ ꯀꯔꯤ ꯃꯊꯧ ꯇꯥꯔꯤ? ꯅꯪꯒꯨꯝꯕꯗꯤ ꯊꯝꯈꯣ ꯑꯩꯒꯤ ꯈꯨꯠꯇ ꯈꯣꯌꯨꯝ ꯂꯥꯏ ꯀꯌꯥꯅꯤ ꯁꯤꯡꯉꯝꯗꯨꯅ ꯁꯤꯈꯤꯕ ꯀꯌꯥ꯫ ꯅꯪ ꯈꯨꯗꯛ ꯑꯁꯤꯗ 이콧 나무다는 맷카이가 핫바시 ꯉꯝꯃꯤ ꯍꯥꯏꯕꯁꯤ ꯅꯪ ꯈꯪ꯫ ꯑꯃꯥꯏꯕ ꯇꯣꯂꯦꯟꯒꯤ ꯋꯥꯉꯥꯡꯗꯨꯗ ꯈꯤꯔꯨꯞ ꯇꯧꯅ ꯑꯉꯥꯡ ꯃꯆꯥꯗꯨꯅ ꯃꯔꯣꯜ ꯁꯨꯕ ꯁꯨꯗꯕꯣꯏ, ꯑꯩꯁꯨ ꯈꯪꯏ, ꯑꯩꯅ ꯅꯪꯕꯨ ꯂꯨꯝꯃꯒ ꯌꯦꯡꯂꯤꯕꯁꯤ ꯅꯪꯉꯣꯟꯗ ꯂꯥꯟꯗꯥꯒꯦ ꯇꯧꯕ ꯅꯠꯇꯦ꯫ ꯑꯩꯗꯤ ꯅꯪꯒꯤ ꯅꯑꯣꯡ ꯇꯧꯁꯤ ꯌꯥꯝꯅ ꯀꯂꯛꯆꯩ꯫ ꯑꯩꯅꯁꯨ ꯈꯨꯜ ꯑꯁꯤꯗ ꯑꯁꯣꯏ ꯑꯉꯥꯝ ꯑꯁꯤ ꯑꯅꯥ ꯑꯃꯠꯇꯁꯨ ꯌꯥꯎꯍꯜꯂꯣꯏ꯫ ꯅꯨꯡꯉꯥꯏꯕꯤ ꯃꯔꯥꯡ ꯀꯥꯏꯅ ꯈꯨꯜ ꯑꯁꯤ ꯄꯥꯜꯍꯟꯖꯒꯅꯤ꯫ ꯑꯁꯤ ꯈꯛꯇꯁꯨ ꯅꯠꯇꯅ ꯑꯃꯥꯏꯕ ꯇꯣꯂꯦꯟ ꯅꯪꯒꯤ ꯃꯇꯦꯡ ꯑꯩꯅ ꯉꯝꯂꯤꯈꯩ ꯄꯥꯡꯖꯒꯦ ꯍꯥꯏꯗꯨꯅ ꯅꯤꯡꯏ꯫ ꯑꯁꯤ ꯍꯥꯏꯔꯝꯂꯒ ꯍꯨꯛ ꯂꯥꯎꯅ ꯍꯧꯒꯠꯂꯒ ꯐꯟ ꯆꯣꯡꯂꯒ ꯑꯉꯥꯡ ꯑꯗꯨ ꯆꯠꯈ꯭ꯔꯤ꯫ ꯑꯃꯥꯏꯕ ꯇꯣꯂꯦꯟ ꯉꯛꯆꯥꯅꯅ ꯌꯦꯡꯉꯒ ꯂꯩꯍꯧꯏ꯫ ꯀꯌꯥꯗ ꯋꯥꯉꯥꯡ ꯈꯩꯔꯤꯕꯅꯅꯤ ꯃꯁꯤꯒꯤꯁꯤꯕꯨ? ꯍꯧꯖꯤꯛ ꯍꯥꯏꯔꯝꯂꯤꯕꯗꯨꯕꯨ ꯑꯁꯦꯡꯕ ꯑꯣꯏꯔꯕꯖꯥꯠꯂꯥ? ꯐꯅꯕ ꯅꯨꯡꯉꯥꯏꯔꯤ꯫ ꯑꯉꯥꯡ ꯃꯆꯥ ꯑꯁꯤꯅ ꯑꯩꯒꯤ ꯃꯇꯦꯡꯕꯨ ꯀꯗꯥꯏ ꯐꯥꯎ ꯄꯥꯡꯕ ꯉꯝꯒꯗꯧꯔꯤꯕꯅꯣ?
ꯍꯣꯏꯗ ꯃꯥꯒꯤ ꯃꯑꯣꯡ ꯃꯇꯧ ꯑꯗꯨꯅ ꯇꯥꯛꯄꯗꯤ ꯃꯤꯅꯝꯕ ꯋꯥꯉꯥꯡ ꯉꯥꯡꯒꯗꯕꯗꯤ ꯃꯥꯟꯗꯦ ꯑꯣꯏꯔꯁꯅꯨ ꯃꯥꯒꯤ ꯍꯥꯛꯇꯛꯇ ꯃꯃꯥ ꯃꯄꯥꯁꯨ ꯑꯐ ꯅꯨꯡꯉꯥꯏ ꯍꯥꯏꯕꯤ ꯃꯔꯥꯡ ꯀꯥꯏꯅ ꯄꯥꯟꯕ ꯃꯤꯌꯥꯝ ꯏꯀꯥꯏ ꯈꯨꯝꯅꯕ ꯃꯃꯥ ꯃꯄꯥ ꯍꯥꯏꯕꯗꯨ ꯑꯣꯏꯕ ꯐꯪꯂꯁꯅꯨ ꯑꯁꯤ ꯍꯥꯏꯔꯒ ꯑꯃꯥꯏꯕ ꯇꯧꯔꯦ ꯃꯌꯨꯝ ꯃꯗꯣꯝꯗ ꯁꯨꯝꯇ꯭ꯔꯤꯡꯅ ꯆꯪꯈ꯭ꯔꯤ ꯃꯇꯝ ꯑꯁꯤꯗ ꯐꯠꯇ꯭ꯔꯕ ꯊꯋꯥꯏ ꯃꯤꯔꯦꯜ ꯄꯥꯔꯤꯒꯤ ꯊꯋꯥꯏ ꯃꯤꯔꯦꯜ ꯃꯈꯣꯏ ꯁꯥꯔꯣꯏ ꯉꯥꯔꯣꯏ ꯄꯨꯂꯞ ꯑꯗꯨꯅ ꯇꯝꯌꯥꯊꯦꯜ ꯈꯨꯜꯒꯤ ꯈꯨꯟꯖꯤꯟ ꯌꯧꯔꯛꯈ꯭ꯔꯕꯅꯤ